ꯊꯥꯏꯅ ꯃꯃꯥꯡꯉꯩꯗ ꯃꯁꯛ ꯃꯇꯧ ꯆꯪꯈꯣꯟꯕꯤ, ꯌꯦꯡꯂꯨꯕ ꯈꯨꯗꯤꯡꯗ ꯐꯖꯕꯤ ꯂꯩꯁꯥꯕꯤ ꯑꯍꯨꯝ ꯂꯩꯀꯥꯏ ꯑꯃꯗ ꯂꯩꯔꯝꯃꯤ꯫ ꯃꯈꯣꯏ ꯑꯍꯨꯝ ꯑꯁꯤ ꯌꯥꯝꯅ ꯂꯨꯅ ꯇꯤꯟꯅꯔꯝꯃꯤ꯫ ꯑꯃꯅ ꯑꯃꯒꯤ ꯃꯇꯦꯡ ꯇꯧꯅꯔꯝꯃꯤ ꯑꯃꯗꯤ ꯄꯨꯟꯅ ꯄꯨꯟꯅ ꯑꯌꯥꯝꯕ ꯃꯇꯝꯗ ꯂꯩꯔꯝꯃꯤ꯫ ꯅꯣꯡꯃꯒꯤ ꯅꯨꯃꯤꯠꯅꯤ꯫ ꯑꯌꯨꯛ ꯑꯃꯅꯤ꯫ ꯃꯃꯥ ꯑꯣꯏꯔꯤꯕꯤ ꯊꯔꯣꯅ ꯃꯆꯥꯅꯨꯄꯤ ꯑꯃꯈꯛ ꯌꯥꯎꯖꯕꯤ ꯅꯨꯔꯩꯕꯨ ꯇꯨꯝꯕ ꯍꯧꯗꯣꯛꯂꯝꯃꯤ꯫ ꯃꯥꯡꯒꯣꯜꯗꯒꯤ ꯍꯦꯛꯇ ꯑꯌꯥꯛꯄ ꯈꯣꯟꯖꯦꯜꯗ ꯀꯧꯔꯛꯏ, "ꯏꯃꯥꯒꯤ ꯏꯕꯦꯝꯃ, ꯅꯨꯔꯩ! ꯍꯩ, ꯍꯧꯒꯠꯂꯨꯅꯦ ꯅꯪꯕꯣ! ꯍꯧꯒꯠꯂꯣ! ꯅꯨꯃꯤꯠꯁꯦ ꯋꯥꯇꯣꯟ ꯌꯧꯔꯦ꯫ ꯀꯔꯝ ꯀꯥꯟꯗ ꯍꯧꯒꯠꯀꯦ ꯍꯥꯏꯔꯤꯕꯅꯣ ꯅꯪꯕꯣ? ꯏꯕꯦꯝꯃ! ꯍꯣ ꯏꯕꯦꯝꯃ!" ꯑꯁꯨꯝꯅ ꯃꯃꯥꯅ ꯎꯔꯥꯎ ꯊꯔꯥꯎꯗꯨꯅ ꯀꯧꯔꯛꯄ ꯑꯁꯤꯗ ꯇꯨꯃꯤꯟꯅ ꯃꯈꯥ ꯇꯥꯅ ꯍꯤꯞꯄ ꯉꯝꯗ꯭ꯔꯗꯨꯅ ꯅꯨꯔꯩ ꯍꯧꯒꯠꯅꯤꯡꯗ ꯍꯧꯒꯠꯅꯤꯡꯗ ꯇꯞꯅ ꯍꯧꯒꯠꯇꯨꯅ ꯐꯃꯨꯡ ꯃꯊꯛ ꯑꯗꯨꯗ ꯃꯀꯣꯛ ꯃꯔꯨ ꯏꯐꯥ ꯐꯥꯕ ꯃꯈꯩ ꯐꯝꯗꯨꯅ ꯂꯩ꯫ ꯑꯃꯨꯛꯀꯁꯨ ꯇꯥꯔꯛꯏ ꯃꯥꯡꯒꯣꯜꯗ ꯃꯃꯥꯅ ꯏꯁꯧ ꯇꯧꯗꯨꯅ ꯍꯥꯏꯔꯤꯕ ꯋꯥꯍꯩꯗꯨ꯫ "ꯀꯔꯝ ꯊꯣꯛꯀꯗꯣꯏꯅꯣ ꯈꯪꯗꯦ꯫ ꯋꯥꯔꯤ ꯑꯃꯠꯇ ꯇꯥꯟꯅꯕ ꯌꯥꯕ ꯅꯠꯇꯦ꯫ ꯆꯍꯤꯁꯤꯅ ꯀꯌꯥ ꯁꯨꯔꯕꯅꯣ ꯍꯥꯏꯕꯁꯦ ꯃꯁꯥꯅ ꯈꯪꯗꯦ꯫ ꯏꯆꯥꯅꯨꯄꯤ ꯑꯃꯈꯛ ꯌꯥꯎꯕꯁꯦ ꯑꯔꯦꯝꯕꯗ ꯍꯦꯛ ꯂꯣꯏꯒꯗꯧꯔꯕ꯭ꯔꯥ ꯈꯪꯗꯦ꯫ ꯍꯣ ꯅꯨꯔꯩ! ꯏꯕꯦꯝꯃ! ꯅꯪꯕꯨ ꯊꯦꯡꯉꯦꯃꯦ, ꯍꯧꯒꯠꯂꯣ ꯍꯥꯏ ꯋꯥꯅꯤꯅꯦ ꯅꯪꯕꯣ!" ꯅꯨꯔꯩ ꯃꯆꯤꯟꯗꯨ ꯍꯥꯏꯐꯦꯠ ꯄꯩꯊꯣꯛꯇꯨꯅ ꯇꯞꯅ ꯃꯨꯔꯨꯝ ꯃꯨꯔꯨꯝ ꯁꯣꯜꯂꯤ꯫ "ꯀꯔꯤꯅꯣ ꯈꯪꯗꯦ, ꯅꯣꯡꯃꯒꯤ ꯏꯁꯧ ꯇꯧꯍꯧꯗ꯭ꯔꯗꯤ ꯂꯩꯐꯝ ꯈꯪꯗꯕ꯭ꯔꯥ ꯈꯪꯗꯦ꯫ ꯑꯩꯅ ꯍꯥꯏꯗꯤ, ꯍꯧꯖꯤꯛꯇꯤ ꯍꯧꯒꯠꯂꯒ ꯀꯩꯅꯣꯕ ꯑꯩꯅ ꯇꯧꯗꯣꯏꯁꯤꯕꯣ?" ꯑꯁꯨꯝꯅ ꯃꯇꯣꯝꯇ ꯃꯨꯔꯨꯝ ꯃꯨꯔꯨꯝ ꯁꯣꯜꯂꯗꯨꯅ ꯃꯃꯥꯕꯨ ꯇꯥꯅꯅꯕ ꯑꯃꯨꯛꯀꯁꯨ ꯑꯁꯨꯝꯅ ꯇꯞꯅ ꯈꯨꯝꯃꯤ꯫ "ꯏꯃꯥ, ꯑꯩ ꯇꯥꯔꯦꯕ꯫ ꯑꯩ ꯍꯧꯒꯠꯂꯕꯅꯦ, ꯐꯃꯨꯡ ꯂꯣꯏꯁꯤꯟꯒꯦꯅ ꯇꯧꯔꯤꯌꯦ꯫" ꯃꯆꯥꯒꯤ ꯄꯥꯎꯈꯨꯝ ꯇꯥꯔꯕꯗ ꯃꯃꯥ ꯑꯣꯏꯔꯤꯕꯤꯗꯨ ꯏꯃꯨꯡꯗ ꯃꯆꯥꯒꯤ ꯃꯅꯥꯛꯇ ꯆꯪꯂꯛꯇꯨꯅ ꯑꯁꯨꯝꯅ ꯑꯃꯨꯛ ꯃꯈꯥ ꯇꯥꯏ꯫ "ꯈꯔꯗꯤ ꯍꯦꯟꯃꯜꯂꯤꯀꯣ꯫ ꯑꯁꯨꯝꯅ ꯑꯗꯨꯝ ꯇꯧꯔꯕꯗꯤ ꯅꯪ ꯑꯃ ꯏꯕꯦꯝꯃꯅꯦ, ꯅꯨꯄꯥ ꯐꯪꯉꯔꯣꯏ꯫ ꯅꯨꯄꯥꯗꯤ ꯇꯣꯛꯈ꯭ꯔꯣ꯫ ꯅꯪꯕꯨ ꯅꯃꯥ ꯑꯩꯁꯦ ꯅꯨꯡꯁꯤꯗꯕ꯭ꯔꯕ? ꯑꯩꯒꯤ ꯏꯇꯦꯡ ꯇꯧꯅꯤꯡꯗꯕ꯭ꯔꯕ? ꯍꯥꯏꯌꯨꯅꯦ, ꯍꯥꯏꯌꯨꯅꯦ꯫" ꯅꯨꯔꯩ ꯇꯧꯔꯝꯕꯗꯨ ꯂꯦꯞꯇꯨꯅ ꯃꯃꯥꯗ ꯆꯨꯝꯗ꯭ꯔꯤꯡ ꯌꯦꯡꯗꯨꯅ ꯑꯁꯨꯝꯅ ꯈꯨꯝꯂꯛꯏ꯫ "ꯑꯗꯨꯗꯤ ꯍꯥꯏꯅꯨꯗ ꯏꯃꯥ, ꯑꯩꯕꯨ ꯅꯪꯒꯤ ꯅꯇꯦꯡ ꯌꯥꯝ ꯇꯧꯗꯕꯩ ꯃꯑꯣꯡꯗ꯫ ꯑꯩꯁꯦ ꯂꯝ ꯈꯔ ꯍꯦꯜꯂꯕꯁꯨ ꯅꯪꯒꯤ ꯅꯇꯦꯡꯗꯤ ꯌꯥꯝ ꯇꯧꯕꯅꯤꯀꯣ꯫ ꯍꯔꯦ ꯍꯔꯦ, ꯉꯝꯃꯤꯗꯀꯣ ꯅꯪꯅ ꯉꯝꯕꯁꯦ꯫ ꯇꯧꯕꯤꯔꯤ, ꯌꯥꯝ ꯇꯧꯕꯤꯔꯤ꯫ ꯑꯩꯒꯤ ꯏꯇꯦꯡꯁꯦ ꯏꯆꯥꯗꯤ ꯌꯥꯝ ꯇꯧꯔꯦ꯫ ꯑꯩꯒꯤ ꯏꯇꯦꯡ ꯇꯧꯕꯗ ꯋꯥꯕꯗ ꯂꯣꯏꯔꯝꯃꯅꯤ꯫ ꯀꯔꯤ ꯊꯣꯛꯆꯩ ꯍꯥꯏꯗꯨꯅ ꯉꯥꯡꯖꯕ ꯁꯥꯔꯤꯕꯅꯣ?" ꯀꯔꯦꯝꯅꯕ ꯈꯣꯟꯊꯣꯛꯇ ꯃꯆꯥꯗ ꯃꯃꯤꯠ ꯑꯗꯨ ꯐꯩꯅ ꯁꯥꯎꯅ ꯌꯦꯡꯗꯨꯅ ꯃꯈꯥ ꯇꯥꯔꯛꯄꯅꯤ ꯃꯃꯥ ꯊꯔꯣꯅ꯫ ꯑꯁꯨꯝꯅ ꯃꯃꯥꯒꯤ ꯋꯥꯍꯩꯗ ꯅꯨꯔꯩ ꯅꯣꯛꯁꯤꯟꯅꯩ, ꯑꯗꯨꯒ ꯇꯞꯅ ꯈꯨꯝꯂꯛꯏ, "ꯑꯌꯨꯛꯀꯤ ꯆꯥꯛ ꯊꯣꯡꯕꯤꯔꯤ, ꯌꯨꯝꯒꯤ ꯀꯨꯞꯅꯣꯝ ꯈꯨꯗꯤꯡꯃꯛ ꯑꯩꯅꯗꯅꯤ ꯇꯧꯔꯤꯕ꯫ ꯑꯁꯤꯗꯕꯨ ꯏꯃꯥꯒꯤ ꯃꯇꯦꯡ ꯇꯧꯗꯦ ꯍꯥꯏꯔꯗꯤ ꯍꯦꯟꯃꯟꯗ꯭ꯔꯣ ꯄꯂꯦꯝ?" ꯊꯔꯣ ꯃꯆꯥꯅ ꯃꯈꯥ ꯇꯥꯅ ꯑꯗꯨꯃꯛ ꯈꯨꯝꯕ ꯑꯁꯤꯗ ꯄ꯭ꯔꯣꯛ ꯄ꯭ꯔꯣꯛ ꯍꯦꯛ ꯆꯥꯛꯄ ꯍꯥꯏꯕꯗꯨ ꯑꯣꯏꯔꯕꯅꯤ꯫ ꯑꯗꯨꯅ ꯈꯨꯝꯂꯛꯏ, "ꯅꯣꯡꯃꯒꯤ ꯃꯤꯑꯣꯏꯕ ꯑꯃ ꯑꯣꯏꯕꯒꯤ ꯇꯧꯗꯕ ꯌꯥꯗ꯭ꯔꯕ ꯊꯕꯛ ꯇꯧꯕꯕꯨ ꯊꯕꯛ ꯑꯣꯏꯅ ꯅꯪꯅ ꯂꯧꯔꯤꯕ ꯑꯗꯨꯕꯨ ꯍꯦꯟꯅ ꯅꯣꯛꯆꯅꯤꯡꯈ꯭ꯔꯦꯅꯦ꯫ ꯂꯩꯁꯥꯕꯤ ꯈꯨꯃꯨ ꯊꯣꯛꯂꯕꯤ ꯅꯪꯅ ꯅꯣꯡꯃꯒꯤ ꯁꯦꯜ ꯃꯅꯥ ꯑꯃꯠꯇ ꯄꯨꯁꯤꯜꯂꯛꯇ꯭ꯔꯤꯕꯗꯣ ꯏꯀꯥꯏꯗ꯭ꯔꯅꯦ ꯍꯥ?" ꯃꯃꯥꯒꯤ ꯋꯥꯍꯩ ꯑꯁꯤꯗ ꯅꯨꯔꯩ ꯕ꯭ꯔꯪ ꯂꯥꯎꯅ ꯍꯦꯛꯇ ꯁꯧꯒꯠꯂꯤ꯫ ꯑꯗꯨꯒ ꯃꯆꯤꯟ ꯑꯗꯨ ꯍꯦꯛꯇ ꯈꯨꯝꯂꯛꯏ, "ꯏꯁ ꯏꯁ, ꯉꯁꯥꯏꯗꯒꯤ ꯏꯃꯥꯅ ꯑꯩꯉꯣꯟꯗ ꯆꯩ ꯉꯥꯡꯗꯅ ꯇꯧꯔꯤꯕꯁꯤꯗꯤ ꯑꯩꯅ ꯁꯦꯜ ꯇꯥꯟꯗꯕꯒꯤ ꯑꯣꯏꯔꯦ, ꯍꯥ? ꯑꯗꯨꯝꯅꯒ ꯍꯥꯏꯔꯕꯗꯤ ꯁꯦꯜꯒ ꯁꯨꯡꯇꯥꯟ ꯇꯥꯜꯂꯣꯏ꯫ ꯃꯤꯔꯦꯝ ꯑꯣꯏꯗꯨꯅ ꯑꯗꯨꯃꯛ ꯂꯩꯊꯣꯛꯀꯦ꯫ ꯂꯨꯍꯣꯡꯕꯒꯤ ꯁꯦꯜ ꯄꯨꯝꯕ ꯏꯃꯥꯅ ꯑꯗꯨꯝ ꯄꯨꯊꯣꯛꯇꯧ ꯂꯩꯔꯦ꯫ ꯑꯩꯗꯤ ꯋꯥꯕꯤꯒꯗꯕꯁꯨ ꯅꯠꯇꯦ꯫ ꯍꯥ ꯍꯥ ꯑꯌꯣ!" ꯑꯁꯤ ꯍꯥꯏꯗꯨꯅ ꯃꯈꯣꯜ ꯊꯣꯛꯅ ꯅꯣꯛꯏ꯫ ꯃꯆꯥꯒꯤ ꯀꯔꯦꯝꯅꯕꯗꯨꯗ ꯊꯔꯣ ꯀꯞꯅꯤꯡꯕ ꯍꯥꯏꯕꯗꯨ ꯑꯣꯏꯔꯗꯨꯅ ꯇꯞꯅ ꯑꯁꯨꯝꯅ ꯍꯥꯏꯔꯝꯃꯤ, "ꯑꯁ, ꯅꯪꯒ ꯃꯥꯟꯅꯕ ꯍꯧꯅꯗꯦꯗ꯫ ꯑꯉꯥꯎꯕꯤꯒ ꯃꯥꯟꯅꯔꯕꯗꯤꯅꯦ, ꯑꯩꯁꯨ ꯁꯣꯏꯗꯅ ꯉꯥꯎꯕ ꯇꯥꯔꯦ꯫ ꯑꯩꯇ ꯆꯠꯆꯈ꯭ꯔꯒꯦꯗ꯫" ꯉꯥꯡ ꯉꯥꯡꯗꯨꯅ ꯃꯃꯥ ꯑꯗꯨ ꯀꯥ ꯑꯗꯨꯗꯒꯤ ꯊꯣꯛꯈ꯭ꯔꯦ꯫ ꯃꯃꯥꯅ ꯆꯠꯈ꯭ꯔꯕꯗ ꯇꯞꯅ ꯍꯥꯏꯍꯧꯏ, "ꯀꯩꯗꯧꯖꯔꯨꯅꯤꯒꯦ? ꯆꯥꯛꯌꯥꯝ ꯑꯃ ꯆꯥꯁꯤꯜꯂꯒ ꯏꯇꯥ ꯃꯦꯂꯩꯒ ꯏꯇꯥ ꯀꯨꯁꯨꯝꯒ ꯍꯧꯗꯨꯅ ꯃꯤꯋꯥ ꯉꯥꯡꯅꯗꯨꯅ ꯂꯩꯔꯨꯒꯦ꯫ ꯃꯤꯋꯥ ꯉꯥꯡꯅꯕꯁꯦ ꯑꯩꯗꯤ ꯑꯣꯟꯊꯣꯛꯅ ꯅꯨꯡꯉꯥꯏꯖꯈ꯭ꯔꯦ꯫" ꯁꯣꯝꯗꯁꯨ ꯆꯞ ꯃꯥꯟꯅꯩ꯫ ꯃꯁꯝ ꯐꯣꯏꯅꯗꯦꯗ ꯈꯥꯛꯂꯦ ꯃꯃꯥ ꯃꯆꯥꯗꯨ ꯈꯠꯅꯔꯤ ꯆꯥꯛꯁꯪ ꯑꯗꯨꯗ꯫ ꯃꯦꯂꯩꯅ, "ꯍꯣ, ꯀꯔꯤꯅꯣ ꯏꯃꯥꯅ ꯍꯥꯏꯔꯤꯗꯨꯕꯣ? ꯍꯣ, ꯑꯩꯁꯨꯅꯦ ꯂꯤꯗꯨꯅ ꯂꯩꯅꯤꯡꯗꯦ꯫ ꯌꯨꯝꯒꯗꯣ ꯄꯥꯟꯅꯤꯡꯉꯤ꯫ ꯅꯨꯄꯥ ꯀꯅꯥꯝꯇꯅ ꯅꯨꯡꯁꯤ ꯄꯥꯝꯃꯤꯗꯤ ꯍꯥꯏꯕꯤꯔꯛꯇ꯭ꯔꯦ꯫ ꯁꯤꯅꯅꯦ ꯑꯩꯅ ꯂꯤꯗꯨꯅ ꯂꯩꯔꯤꯁꯦ꯫ ꯃꯁꯤꯗ ꯀꯔꯤꯒꯤꯅꯣ ꯏꯃꯥꯅ ꯆꯒꯠ ꯆꯒꯠ ꯑꯗꯨꯃꯛ ꯉꯥꯡꯕꯤꯗꯨꯅ ꯂꯩꯔꯤꯁꯤꯕꯣ? ꯅꯆꯥ ꯑꯩꯉꯣꯟꯗ ꯈꯠꯅꯕ ꯍꯧꯔꯤꯁꯦ ꯀꯩꯒꯤꯅꯣꯕ?" ꯂꯩꯃ ꯃꯈ꯭ꯋꯥꯡ ꯑꯗꯨ ꯃꯦꯠꯇꯨꯅ ꯃꯆꯥꯗ ꯃꯃꯤꯠ ꯑꯅꯤꯗꯨ ꯂꯥꯎꯊꯣꯛꯇꯨꯅ ꯌꯦꯡꯗꯨꯅ ꯑꯁꯨꯝꯅ ꯍꯥꯏ, "ꯂꯩꯔꯤꯕ ꯐꯤꯕꯝ ꯑꯗꯨꯗꯗꯤ ꯀꯔꯝꯕ ꯅꯨꯄꯥꯅ ꯅꯪꯕꯨ ꯅꯨꯡꯁꯤ ꯍꯥꯏꯔꯛꯇꯣꯔꯤꯒꯦ, ꯍꯥ? ꯆꯃꯣꯠꯅꯕꯤ, ꯅꯝꯊꯤꯕꯤ! ꯊꯥꯏꯅꯗꯤ ꯑꯩꯒꯤ ꯏꯆꯥꯃꯨꯛ ꯐꯖꯕ ꯂꯩꯇꯦ ꯍꯥꯏꯗꯨꯅ ꯍꯥꯏꯅꯔꯤꯕꯅꯤ꯫ ꯂꯣꯏꯔꯦ, ꯂꯣꯏꯔꯦ, ꯍꯧꯖꯤꯛꯇꯤ ꯄꯨꯝꯂꯣꯏ ꯂꯣꯏꯔꯦ꯫ ꯃꯁꯝ ꯃꯅꯥ ꯅꯤꯡꯊꯤꯅ ꯍꯥꯠꯀꯅꯤ ꯈꯪꯈꯤꯗ꯭ꯔꯦ꯫ ꯄꯨꯝꯂꯣꯏ ꯍꯦꯛ ꯂꯣꯏꯔꯦ꯫" ꯃꯦꯂꯩ ꯈꯨꯕꯥꯛ ꯈꯨꯗꯨꯅ, "ꯍꯥ ꯍꯥ, ꯑꯌꯣ, ꯅꯣꯛꯄꯨ ꯅꯣꯛꯆꯅꯤꯡꯗ꯭ꯔꯥ? ꯑꯔꯤꯕꯤ ꯑꯩ ꯑꯃ ꯂꯩꯕꯒꯤꯅꯦ ꯏꯃꯥ ꯅꯪꯅ ꯅꯨꯡꯉꯥꯏꯅ ꯂꯩꯔꯤꯕꯁꯦ꯫ ꯅꯠꯇ꯭ꯔꯕꯗꯤꯅꯦ, ꯃꯜꯂꯕ ꯌꯨꯝꯖꯥꯎ ꯑꯁꯤꯗ ꯈꯨꯅꯨ ꯈꯣꯡꯕꯗꯧꯅ ꯈꯣꯡꯂꯒ ꯂꯩꯔꯗꯣꯏꯕ꯫ ꯍꯣ, ꯂꯩꯔꯁꯨ ꯂꯩꯖꯍꯧꯔꯒꯦ ꯏꯕꯦꯝꯃ, ꯅꯪꯇ ꯅꯌꯨꯝ ꯄꯥꯟꯈ꯭ꯔꯣ꯫ ꯅꯃꯥ ꯑꯩꯁꯦ ꯅꯪꯇ ꯎꯅꯤ ꯈꯟꯕꯗ ꯑꯋꯥꯕ ꯑꯃ ꯑꯣꯏꯔꯦ꯫ ꯉꯥꯏꯍꯥꯛ ꯂꯩꯔꯒꯗꯤ ꯁꯤꯠꯇꯕꯤ ꯑꯅꯤ ꯑꯃꯁꯨ ꯂꯥꯛꯑꯅꯤ꯫ ꯑꯗꯨꯒ ꯃꯤꯋꯥ ꯉꯥꯡꯅꯔꯗꯣꯏ ꯑꯣꯏꯔꯤꯅꯤꯅꯦ, ꯍꯥ? ꯉꯁꯤꯗꯤꯅꯦ, ꯂꯥꯛꯇ ꯂꯥꯛꯈꯤꯁꯅꯨ ꯃꯗꯨꯒꯤ ꯁꯤꯠꯇꯕꯤ ꯑꯅꯤꯗꯣ꯫" ꯃꯃꯥꯒꯤ ꯏꯁꯧꯗ ꯃꯤ ꯂꯣꯏꯅꯔꯛꯄ ꯑꯁꯤꯗ ꯃꯦꯂꯩ ꯍꯦꯟꯅ ꯁꯥꯎꯅ ꯈꯨꯝꯂꯛꯏ꯫ "ꯆꯩꯕꯩ ꯆꯩꯕ, ꯑꯩ ꯈꯛꯇ ꯑꯗꯨꯃꯛ ꯆꯩꯌꯨ꯫ ꯃꯤꯒꯤ ꯃꯆꯥ ꯃꯁꯨꯒ ꯄꯛꯇꯨꯅ ꯆꯩꯕꯤꯒꯅꯨ꯫ ꯑꯩ ꯅꯨꯡꯉꯥꯏꯇꯦꯀꯣ꯫ ꯃꯤꯅ ꯇꯥꯈ꯭ꯔꯁꯨ ꯅꯨꯡꯉꯥꯏꯈꯤꯔꯣꯏ ꯏꯃꯥ꯫ ꯇꯧꯔꯤꯁꯤ ꯌꯦꯡꯉꯨꯅꯦꯍꯦ꯫ ꯃꯤꯒꯤꯒ ꯑꯃꯨꯛ ꯈꯟꯕꯤꯕ ꯁꯥꯏꯅꯦ꯫ ꯍꯣꯔꯦꯟꯗꯤꯅꯦ, ꯅꯨꯔꯩꯒ ꯀꯨꯁꯨꯝꯒꯗꯣ ꯂꯥꯛꯇ ꯂꯥꯛꯈꯤꯁꯅꯨ꯫ ꯊꯤꯅ ꯑꯃꯨꯛꯇ ꯆꯩꯒꯦ꯫ ꯑꯩꯅ ꯍꯥꯏꯕꯗꯤ ꯃꯈꯣꯏꯗꯣ ꯑꯉꯥꯡ ꯅꯠꯇꯦ꯫ ꯂꯨꯍꯣꯡ ꯈꯣꯡꯗꯣꯡꯅꯕ ꯋꯥꯔꯤ ꯋꯥꯇꯥꯏꯗꯤ ꯇꯧꯗꯦ꯫ ꯃꯤꯋꯥ ꯉꯥꯡꯅꯗꯅ ꯂꯩꯀꯥꯏꯒꯤ ꯁꯤꯇ꯭ꯔ ꯀꯨꯞꯇ꯭ꯔ ꯊꯤꯗꯨꯅ ꯂꯩ꯫ ꯁꯤꯡꯖꯨ ꯀꯣꯝꯄꯥꯛ ꯑꯃ ꯆꯥꯔꯒ ꯍꯣ ꯃꯤꯠꯁꯦ ꯅꯥꯕꯅ ꯑꯃꯨꯛꯇꯣꯏꯕ ꯂꯣꯏꯔꯕꯅꯤ꯫" "ꯏꯃꯥ, ꯅꯪꯅ ꯍꯥꯏꯗꯣ ꯃꯈꯣꯏ ꯑꯅꯤꯈꯛ ꯅꯠꯇꯦ, ꯅꯆꯥ ꯑꯩꯉꯣꯟꯗꯁꯨ ꯍꯥꯏꯔꯤꯕꯅꯦ ꯍꯥꯏꯕ ꯑꯩ ꯈꯪꯏ꯫ ꯑꯗꯨꯅꯅꯦ, ꯑꯩꯅ ꯍꯦꯟꯅ ꯁꯥꯎꯅꯅꯕ ꯃꯆꯥꯛ ꯑꯃ ꯑꯣꯏꯔꯦ꯫ ꯑꯗꯨꯅ ꯆꯠꯈ꯭ꯔꯣ꯫ ꯑꯩꯅꯅꯦ, ꯆꯥꯛ ꯏꯁꯤꯡ ꯊꯤꯕ ꯂꯣꯏꯔꯦ ꯍꯥꯏꯔꯀꯥꯟꯗꯣ, ꯑꯗꯨꯗ ꯅꯆꯥ ꯀꯧꯖꯔꯛꯑꯒꯦ꯫ ꯅꯪ ꯀꯣ ꯅꯪ, ꯅꯪ ꯍꯥꯏꯕꯤꯗꯦ ꯍꯥꯏꯅꯨ ꯅꯪ꯫" ꯑꯁꯤ ꯍꯥꯏꯔꯝꯗꯨꯅ ꯃꯃꯥ ꯑꯣꯏꯔꯤꯕꯤꯗꯨ ꯆꯠꯈꯤꯔꯝꯃꯤ꯫ ꯃꯦꯂꯩ ꯄ꯭ꯔꯣꯛ ꯄ꯭ꯔꯣꯛ ꯆꯥꯛꯅ ꯏꯁꯧ ꯇꯧꯅ ꯇꯧꯅ ꯆꯥꯛ ꯑꯗꯨ ꯂꯣꯏꯁꯤꯟꯅꯕ ꯍꯣꯠꯅꯗꯨꯅ ꯂꯩꯍꯧꯔꯦ꯫ ꯃꯇꯝꯗꯤ ꯈꯪꯍꯧꯗꯦ ꯍꯧꯈꯤꯕ꯫ ꯍꯥꯏꯕꯒ ꯇꯧꯕꯒ ꯅꯨꯡꯊꯤꯜ ꯄꯣꯕꯣꯞ ꯑꯗꯨꯗ ꯀꯨꯁꯨꯝ ꯑꯗꯨ ꯃꯁꯝ ꯅꯤꯡꯗꯨ ꯌꯩꯕ ꯑꯗꯨ ꯃꯈꯨꯠ ꯌꯦꯠꯅ ꯍꯥꯏ ꯍꯥꯏꯗꯨꯅ ꯅꯨꯔꯩꯍꯣꯏꯗ ꯏꯀꯣꯏ ꯀꯣꯏꯗꯕ ꯃꯇꯧꯗ ꯂꯥꯛꯂꯝꯃꯤ꯫ ꯃꯥꯡꯒꯣꯜ ꯑꯗꯨꯗꯒꯤ ꯑꯁꯨꯝꯅ ꯍꯥꯏꯔꯝꯃꯤ, "ꯅꯨꯔꯩ, ꯊꯕꯛ ꯏꯪꯈꯥꯡ ꯄꯨꯝꯕ ꯂꯣꯏꯔꯕꯣ? ꯃꯦꯂꯩꯍꯣꯏꯗ ꯆꯠꯅꯅꯕ ꯇꯧꯔꯁꯦ꯫ ꯑꯗꯨꯒꯅꯦ, ꯁꯤꯡꯖꯨ ꯆꯥꯔꯨꯁꯤ꯫ ꯃꯤꯋꯥ ꯈꯔꯁꯨ ꯂꯩꯔꯦꯍꯦ꯫" ꯍꯥꯏꯅ ꯍꯥꯏꯅ ꯍꯧꯖꯤꯛꯇꯤ ꯏꯃꯨꯡꯗ ꯅꯨꯔꯩꯒꯤ ꯃꯅꯥꯛ ꯌꯧꯔꯗꯨꯅ ꯃꯅꯥꯛ ꯅꯛꯅ ꯐꯝꯊꯩ꯫ ꯑꯗꯨꯒ ꯇꯞꯅ ꯑꯁꯨꯝꯅ ꯑꯃꯨꯛ ꯃꯈꯥ ꯇꯥꯔꯝꯃꯤ, "ꯍꯩꯃꯥ, ꯀꯩꯗꯧꯔꯒꯦ ꯍꯤꯞꯇꯨꯅ ꯂꯩꯔꯗꯤ? ꯏꯃꯥꯗꯤ ꯎꯗꯦ, ꯀꯥꯏ ꯆꯠꯈ꯭ꯔꯒꯦ?" ꯅꯨꯔꯩꯅ ꯇꯞꯅ ꯍꯤꯞꯅ ꯍꯤꯞꯅ ꯈꯨꯝꯂꯛꯏ, "ꯏꯃꯥꯒ ꯀꯥꯏ ꯆꯠꯈ꯭ꯔꯕꯅꯣ ꯈꯪꯗꯦꯗ꯫ ꯉꯁꯤꯗꯤ ꯀꯨꯁꯨꯝ, ꯑꯩ ꯄꯨꯛꯅꯤꯡ ꯌꯥꯝ ꯅꯨꯡꯁꯤ, ꯊꯋꯥꯏ ꯌꯥꯝ ꯅꯨꯡꯉꯥꯏꯇꯦ꯫" ꯀꯨꯁꯨꯝ ꯅꯨꯡꯉꯥꯏꯇꯅ ꯅꯨꯔꯩꯗ ꯌꯦꯡꯂꯛꯂꯝꯃꯤ, ꯑꯗꯨꯒ ꯇꯞꯅ, "ꯀꯩꯗꯧꯕ ꯌꯥꯎꯔꯒꯦ ꯍꯥꯏꯁꯤꯕꯣ? ꯍꯥ? ꯀꯅꯥꯅ ꯀꯩ ꯍꯥꯏꯔꯛꯑꯒꯦꯕ? ꯅꯪꯒꯤ ꯑꯁꯤꯒꯨꯝꯕ ꯅꯇꯧꯁꯦ ꯑꯩ ꯑꯃꯨꯛ ꯐꯥꯎꯕ ꯎꯗ꯭ꯔꯤ꯫ ꯏꯃꯥꯅ ꯑꯩꯕꯨ ꯊꯤꯅ ꯊꯤꯅ ꯆꯩ, ꯊꯤꯅ ꯊꯤꯅ ꯉꯥꯡꯉꯤ꯫ ꯅꯌꯨꯝ ꯄꯥꯟꯕ ꯈꯪꯉꯔꯣꯏ ꯀꯥꯏꯅꯁꯨ ꯍꯥꯏ꯫ ꯏꯁ, ꯑꯗꯨꯒꯤ ꯑꯣꯏꯔꯦ? ꯏꯇꯥꯁꯤꯗꯤ ꯀꯩꯝꯇ ꯈꯜꯂꯨꯅꯨ, ꯀꯥꯟꯅꯗꯦ꯫ ꯑꯗꯨꯒꯤꯗꯃꯛ ꯃꯊꯥ ꯁꯥꯗꯨꯅ ꯂꯩꯒꯗꯕ ꯅꯠꯇꯦꯀꯣ꯫ ꯂꯥꯛꯑꯣ, ꯆꯠꯂꯁꯦ꯫ ꯃꯦꯂꯩ ꯍꯣꯏꯗ ꯆꯠꯁꯦꯕ꯫ ꯑꯗꯨꯒꯅꯦ, ꯀꯔꯤ ꯀꯔꯤꯅꯣ ꯇꯧꯕ ꯌꯥꯕ ꯋꯥꯐꯝ ꯑꯃ ꯄꯨꯊꯣꯛꯇꯨꯅꯅꯦ, ꯄꯨꯟꯅ ꯇꯥꯟꯅꯃꯤꯟꯅꯔꯨꯔꯁꯦ꯫ ꯅꯪꯅ ꯍꯥꯏꯗꯨꯅ ꯐꯒꯗꯕ ꯃꯥꯜꯂꯤ꯫ ꯍꯥꯏꯒꯨꯝꯗꯅ ꯆꯠꯂꯁꯤ꯫ ꯀꯩꯗꯧꯕꯩ ꯑꯔꯦꯝꯕꯗ ꯃꯊꯥ ꯁꯥꯖꯒꯗꯧꯔꯤꯕ? ꯑꯁꯨꯝꯅ ꯃꯇꯥ ꯑꯅꯤꯗꯨ ꯍꯧꯅꯗꯨꯅ ꯂꯩꯁꯥꯕꯤ ꯑꯃ ꯅꯠꯇꯕꯒꯨꯝꯅ ꯃꯤꯅ ꯄꯣꯊꯥꯅꯕ ꯍꯤꯞꯅꯕ ꯃꯇꯝ ꯑꯁꯤꯗ ꯂꯩꯀꯥꯏ ꯀꯣꯏꯔꯛꯂꯝꯃꯤ꯫ ꯆꯞ ꯃꯥꯟꯅꯩ, ꯃꯦꯂꯩꯁꯨ ꯃꯕꯥꯅꯤꯕꯨ ꯉꯥꯏꯗꯨꯅ ꯂꯩꯔꯤꯕꯅꯤ꯫ ꯃꯈꯣꯏ ꯑꯅꯤ ꯂꯥꯛꯂꯕꯗ ꯀꯧꯅꯥ ꯐꯛ ꯑꯃ ꯄꯥꯏꯗꯨꯅ ꯃꯄꯥꯟꯗ ꯊꯣꯔꯛꯏ꯫ ꯑꯗꯨꯒ ꯑꯁꯨꯝꯅ ꯍꯔꯥꯎꯅ ꯍꯥꯏꯔꯛꯂꯝꯃꯤ, "ꯉꯁꯤꯗꯤꯅꯦ, ꯑꯩꯅ ꯊꯣꯏꯗ꯭ꯔꯤꯡꯗꯒꯤ ꯁꯤꯡꯖꯨ ꯃꯆꯜ ꯄꯨꯝꯕ ꯂꯣꯏꯅ ꯁꯦꯝꯕ ꯁꯥꯕ ꯂꯣꯏꯔꯕꯅꯤ꯫ ꯐꯛ ꯑꯁꯦ ꯑꯩꯈꯣꯏ ꯃꯅꯤꯡꯒꯤ ꯍꯩꯕꯣꯡ ꯃꯈꯣꯡꯗꯣ, ꯑꯗꯨꯗ ꯎꯔꯨꯝ ꯐꯪꯕꯗꯨꯗ ꯊꯥꯔꯝꯃꯨ꯫ ꯑꯩ ꯄꯣꯠꯆꯩ ꯄꯨꯗꯨꯅ ꯂꯥꯛꯑꯒꯦꯀꯣ꯫" ꯅꯨꯔꯩꯅ ꯇꯞꯅ, "ꯀꯔꯤꯅꯣ, ꯉꯁꯤꯗꯤ ꯌꯥꯝ ꯅꯨꯡꯉꯥꯏꯕ ꯃꯥꯜꯂꯤꯗ꯫ ꯋꯥꯈꯜꯗꯣ ꯅꯍꯥꯟꯈꯩꯒ ꯃꯥꯟꯅꯗꯦ ꯎꯕꯗ꯫ ꯑꯁ, ꯋꯥꯔꯤ ꯌꯥꯝ ꯂꯩꯗ꯫ ꯆꯠꯂꯣ, ꯂꯥꯛꯑꯒꯦ꯫ ꯐꯛꯇꯣ ꯄꯨꯔꯣ, ꯊꯨꯅ ꯊꯥꯔꯝꯃꯣ, ꯆꯠꯂꯣ꯫" "ꯍꯣꯏ, ꯍꯣꯏ, ꯑꯗꯨꯗꯤ ꯂꯥꯛꯑꯣꯀꯣ꯫" ꯅꯨꯔꯩ ꯑꯃꯗꯤ ꯀꯨꯁꯨꯝ ꯃꯅꯤꯡꯂꯣꯝꯗ ꯂꯥꯛꯇꯨꯅ ꯐꯛ ꯑꯗꯨ ꯊꯥꯗꯨꯅ ꯇꯞꯅ ꯐꯝꯊꯔꯝꯃꯤ꯫ ꯉꯥꯏꯍꯥꯛꯀꯤ ꯃꯇꯨꯡꯗ ꯃꯦꯂꯩꯁꯨ ꯂꯥꯛꯂꯤ꯫ ꯁꯨꯔꯦ ꯍꯧꯖꯤꯛꯇꯤ ꯃꯈꯣꯏ ꯑꯍꯨꯝ꯫ ꯑꯗꯨꯅ ꯃꯈꯣꯏꯒꯤ ꯍꯧꯅꯕꯤꯗꯨ ꯍꯧꯔꯛꯂꯤ꯫ ꯀꯨꯁꯨꯝꯅ, "ꯁꯤꯡꯖꯨ ꯆꯥꯕꯒ ꯂꯥꯏꯔꯤ, ꯋꯥ ꯑꯃ ꯇꯝꯕꯤꯒꯦ꯫ ꯑꯩꯈꯣꯏ ꯃꯅꯥꯛꯀꯤ ꯇꯥ ꯇꯣꯝꯕꯗꯣ ꯈꯪꯉꯤꯗꯅ? ꯃꯤ ꯃꯥꯟꯗꯕ ꯑꯅꯦꯝꯕꯗꯣ꯫ ꯉꯔꯥꯡꯅꯦ, ꯃꯉꯣꯟꯗ ꯍꯦꯟꯅ ꯋꯥꯡꯕ ꯅꯨꯄꯤ ꯑꯃ ꯆꯦꯜꯂꯛꯄꯩ ꯋꯥꯅꯤ꯫" ꯃꯦꯂꯩ ꯄꯤꯁꯨꯝꯗꯨ ꯁꯨꯛꯇꯨꯅ ꯅꯣꯛꯀꯦꯝꯅꯗꯨꯅ, "ꯀꯔꯤ? ꯇꯥ ꯇꯣꯝꯕꯗꯣ? ꯑꯄꯤꯛꯄꯗꯣ? ꯁꯛꯇꯥꯗꯨꯒ ꯅꯨꯄꯤꯒ ꯆꯦꯜꯂꯤꯕ? ꯃꯉꯣꯟꯗ ꯌꯥꯔꯛꯏꯕ ꯅꯨꯄꯤꯗꯨꯗꯤ ꯃꯀꯣꯛ ꯆꯥꯛꯄ꯭ꯔꯥ ꯃꯤꯔꯣꯜ ꯊꯨꯡꯗꯕ꯭ꯔꯥ ꯑꯃꯗꯤ ꯁꯣꯏ ꯇꯧꯔꯝꯒꯅꯤ꯫" ꯃꯥꯒꯤ ꯋꯥꯗꯨ ꯅꯨꯔꯩꯁꯨ ꯃꯇꯦꯡ ꯇꯧꯔꯛꯂꯝꯃꯤ꯫ "ꯍꯥꯏꯒꯨꯝꯗꯅ, ꯀꯩꯅꯣꯝ ꯇꯧꯔꯝꯒꯅꯤꯌꯦ꯫ ꯃꯉꯣꯟꯗꯕꯨ ꯀꯔꯝꯕ ꯅꯨꯄꯤꯅ ꯄꯥꯝꯗꯣꯏꯅꯣ? ꯑꯁ, ꯑꯣꯟꯊꯣꯛꯄꯅꯤꯗ꯫" ꯀꯨꯁꯨꯝꯅ, "ꯄꯤꯛꯂꯁꯨ ꯅꯦꯝꯂꯁꯨ ꯃꯤꯗꯤ ꯅꯨꯄꯤ ꯑꯃꯗꯤ ꯐꯪꯈ꯭ꯔꯦꯗꯅ꯫ ꯑꯩꯈꯣꯏ ꯑꯍꯨꯝꯗꯤ ꯅꯨꯄꯥ ꯑꯃꯠꯇꯁꯨ ꯀꯣꯏꯗ꯭ꯔꯤ꯫ ꯀꯅꯥꯝꯇꯅꯁꯨ ꯄꯥꯝꯃꯤ ꯅꯨꯡꯁꯤꯅ ꯍꯥꯏꯕꯤꯔꯛꯇꯦ꯫ ꯂꯣꯏꯔꯦ ꯌꯨꯝꯗ ꯏꯃꯥꯅ ꯏꯁꯧ ꯇꯧꯕꯗ꯫" "ꯏꯁ, ꯅꯨꯄꯥꯒꯤ ꯋꯥꯕꯨ ꯀꯔꯤꯅꯣ? ꯀꯣꯏꯅꯤꯡꯕ ꯃꯇꯝꯗ ꯀꯣꯏꯕ ꯌꯥꯏ꯫ ꯑꯩꯈꯣꯏꯅ ꯀꯣꯏꯔꯣꯏꯅ ꯀꯣꯏꯗꯕꯒꯤ ꯋꯥꯅꯤ꯫ ꯀꯥꯟꯅꯗꯦꯗ, ꯁꯤꯡꯖꯨ ꯑꯗꯨꯝ ꯆꯥꯅꯅꯕ ꯇꯧꯁꯦ꯫" ꯃꯈꯣꯏꯒꯤ ꯑꯣꯏꯕ ꯁꯪꯁꯥꯔ ꯑꯃꯗꯅꯤ ꯃꯈꯣꯏ ꯑꯍꯨꯝꯅ ꯂꯩꯔꯤꯕ ꯑꯗꯨ꯫ ꯑꯗꯨꯅ ꯀꯅꯥꯕꯨꯁꯨ ꯅꯥꯆꯣꯡꯗꯦ, ꯀꯔꯤꯃꯠꯇ ꯈꯟꯗꯦ꯫ ꯃꯥꯒꯤ ꯃꯥꯒꯤ ꯑꯣꯏꯕ ꯅꯨꯡꯉꯥꯏꯖꯕ ꯋꯥꯈꯜꯂꯣꯟ ꯑꯃꯗ ꯏꯔꯨꯞ ꯂꯨꯞꯇꯨꯅ ꯂꯩꯔꯤꯕꯅꯤ꯫ ꯅꯥꯀꯜ ꯑꯃꯔꯣꯝꯗ ꯃꯇꯝ ꯀꯨꯏꯅ ꯁꯥꯡꯅ ꯊꯪꯅꯕ ꯈꯨꯜ ꯑꯃꯗ ꯊꯕꯛ ꯁꯨꯕꯒꯤ ꯂꯩꯔꯨꯕ ꯃꯇꯣꯝꯇ ꯄꯣꯛꯄ ꯃꯁꯛ ꯃꯇꯧ ꯌꯥꯝꯅ ꯐꯖꯕ ꯍꯤꯌꯥꯏꯔꯦꯜ ꯉꯁꯤꯗꯤ ꯃꯌꯨꯝꯗ ꯍꯜꯂꯛꯂꯝꯃꯤ꯫ ꯃꯆꯥꯅ ꯃꯇꯝ ꯀꯨꯏꯅ ꯌꯨꯝ ꯊꯥꯗꯣꯛꯇꯨꯅ ꯆꯠꯂꯨꯕꯗꯨꯗ ꯍꯜꯂꯛꯄ ꯑꯁꯤꯗ ꯁꯨꯃꯥꯡ ꯑꯗꯨꯗ ꯃꯩ ꯑꯣꯛꯄꯤꯔꯝꯃꯤ꯫ ꯑꯗꯨꯒ ꯇꯞꯅ ꯃꯣꯃꯣꯟꯅꯕ ꯃꯥꯏꯊꯣꯡꯗ ꯑꯁꯨꯝꯅ ꯍꯥꯏꯔꯛꯂꯝꯃꯤ꯫ ꯆꯥꯎꯕꯤꯅ, "ꯏꯆꯥꯁꯤꯗꯤ ꯋꯥꯔꯝꯂꯅꯤ꯫ ꯂꯥꯛꯑꯣ, ꯂꯥꯛꯑꯣ, ꯆꯪꯉꯁꯤ꯫ ꯏꯃꯥꯅꯅꯦ, ꯏꯆꯥ ꯂꯥꯛꯂꯒ ꯆꯥꯅꯅꯕ ꯍꯥꯏꯗꯨꯅ ꯀꯔꯤ ꯀꯔꯤꯅꯣ ꯃꯌꯥꯝ ꯑꯃ ꯊꯣꯡꯕ ꯊꯥꯛꯄ, ꯍꯧꯕ ꯇꯥꯎꯕ ꯂꯣꯏꯔꯕꯅꯤ꯫ ꯂꯥꯛꯑꯣ, ꯂꯥꯛꯑꯣ꯫" ꯃꯃꯥꯒꯤ ꯋꯥꯗꯨꯗ ꯅꯣꯛꯐꯦꯠ ꯇꯧꯗꯨꯅ ꯈꯨꯝꯖꯔꯛꯏ ꯍꯔꯥꯎꯅ꯫ "ꯆꯥꯕꯕꯨꯗꯤ ꯂꯣꯏꯅ ꯆꯥꯔꯅꯤ ꯍꯥꯏꯕꯕꯨ, ꯏꯃꯥꯅ ꯃꯗꯨ ꯃꯌꯥꯝꯗꯣ ꯂꯣꯏꯅ ꯊꯣꯡꯕ ꯊꯥꯛꯄ ꯇꯧꯅꯅꯕ ꯍꯣꯠꯅꯕꯗ ꯋꯥꯔꯝꯒꯗꯕꯗꯣ ꯎꯕꯗꯅꯦ, ꯅꯆꯥ ꯑꯩꯗꯤ ꯌꯥꯝ ꯅꯨꯡꯉꯥꯏꯇꯦꯕꯣ꯫" "ꯃꯁꯤꯗꯤꯕ, ꯃꯃꯥ ꯑꯃꯅ ꯆꯥꯅꯅꯕ ꯁꯦꯝꯕꯗ ꯋꯥꯕꯕꯨ ꯀꯔꯤꯅꯣ? ꯃꯗꯨꯗꯤꯅꯦ, ꯑꯃꯨꯛ ꯈꯟꯖꯤꯟꯕꯤꯔꯨꯔꯅꯨ꯫ ꯅꯉꯣꯟꯗ ꯈꯟꯖꯤꯟꯕꯤꯌꯨ ꯍꯥꯏꯗꯦꯀꯣ꯫ ꯂꯥꯛꯑꯣ, ꯂꯥꯛꯑꯣ꯫ ꯏꯔꯨ ꯃꯥꯏꯊꯖꯅꯅꯕ ꯇꯧꯔꯔꯣ ꯂꯥꯛꯑꯣ꯫ ꯑꯗꯨꯒꯅꯦ, ꯆꯥꯅꯅꯕ ꯏꯃꯥ ꯆꯥꯛꯁꯪꯗ ꯂꯩꯔꯝꯃꯒꯦꯀꯣ꯫" ꯍꯣꯏ ꯍꯥꯏꯗꯨꯅ ꯍꯤꯌꯥꯏꯔꯦꯜ ꯄ꯭ꯔꯞ ꯄ꯭ꯔꯞ ꯏꯔꯨ ꯃꯥꯏꯊꯅꯕ ꯇꯧꯏ꯫ ꯑꯗꯨꯒ ꯉꯥꯏꯍꯥꯛꯀꯤ ꯃꯇꯨꯡꯗ ꯃꯃꯥ ꯃꯆꯥ ꯑꯅꯤꯗꯨ ꯄꯨꯟꯅ ꯅꯨꯡꯊꯤꯜ ꯑꯗꯨꯗ ꯆꯥꯛ ꯑꯗꯨ ꯄꯨꯟꯅ ꯆꯥꯃꯤꯟꯅꯩ꯫ ꯆꯥꯛ ꯆꯥꯔꯤꯉꯩ ꯑꯁꯤꯒꯤ ꯃꯇꯥꯡꯗ ꯉꯁꯤꯗꯤ ꯇꯞꯅ ꯋꯥꯐꯝ ꯑꯃ ꯃꯆꯥꯒꯤ ꯃꯐꯝꯗ ꯍꯥꯏꯔꯛꯂꯝꯃꯤ꯫ "ꯏꯆꯥ ꯅꯇꯣꯝꯇ ꯄꯣꯛꯆꯔꯕꯁꯨ ꯅꯪꯁꯦ ꯅꯃꯥ ꯑꯩꯅ ꯅꯪꯒꯤ ꯄꯟꯊꯧꯅ ꯑꯩꯈꯣꯏ ꯑꯅꯤꯕꯨ ꯊꯥꯗꯣꯛꯇꯨꯅ ꯆꯠꯈꯤꯕ ꯃꯤꯀꯨꯞꯇꯒꯤ ꯑꯩꯇꯅ ꯆꯦꯛꯁꯤꯟꯅ ꯁꯦꯟꯅꯖꯔꯛꯄꯅꯤ, ꯀꯔꯤꯗ ꯁꯣꯏꯈꯤꯒꯗꯒꯦ ꯍꯥꯏꯗꯨꯅ꯫ ꯑꯗꯨꯕꯨ ꯍꯧꯖꯤꯛꯇꯤ ꯆꯥꯎꯕ ꯁꯔꯦ ꯐꯥꯔꯦ, ꯂꯨꯍꯣꯡꯕꯒꯤ ꯃꯇꯝ ꯍꯥꯏꯕꯗꯨ ꯌꯧꯔꯛꯂꯦ꯫ ꯑꯗꯨꯅ ꯍꯥꯏ, ꯏꯆꯥꯒꯤ ꯈꯪꯅꯖꯕꯤ, ꯅꯨꯡꯁꯤꯅꯖꯕꯤ, ꯄꯨꯟꯁꯤ ꯂꯝꯕꯤ ꯆꯠꯃꯤꯟꯅꯒꯗꯕ ꯂꯩꯔꯕ꯭ꯔꯥ?" ꯃꯃꯥꯒꯤ ꯋꯥꯍꯪ ꯑꯗꯨꯗ ꯍꯤꯌꯥꯏꯔꯦꯜ ꯆꯥꯔꯝꯕ ꯆꯥꯛꯇꯨ ꯂꯦꯞꯇꯨꯅ ꯇꯞꯅ ꯃꯃꯥꯗ ꯌꯦꯡꯗꯨꯅ ꯈꯨꯝꯂꯛꯏ, "ꯏꯃꯥ, ꯅꯆꯥ ꯑꯩꯁꯨ ꯏꯃꯥꯅ ꯑꯩꯒꯤꯗꯃꯛ ꯀꯌꯥꯗ ꯍꯣꯠꯅꯕꯤꯔꯤꯕ ꯍꯥꯏꯕꯗꯣ ꯑꯩ ꯈꯪꯏ꯫ ꯑꯗꯨꯅ ꯏꯃꯥꯗ ꯅꯨꯡꯉꯥꯏꯅ ꯂꯩꯔꯕꯗꯤ ꯍꯥꯏꯗꯨꯅ ꯅꯣꯡꯖꯨ ꯅꯨꯡꯁꯥ ꯈꯥꯏꯗꯅ ꯁꯨꯕ ꯅꯣꯝꯕ ꯆꯠꯂꯤꯕꯅꯤ꯫ ꯑꯗꯨꯅ ꯂꯝꯂꯥꯟꯕꯤ ꯀꯅꯥꯕꯨꯁꯨ ꯍꯟꯅ ꯌꯦꯡꯗꯦ꯫ ꯑꯗꯨꯅ ꯅꯆꯥꯒꯤ ꯄꯨꯟꯁꯤ ꯂꯝꯕꯤ ꯆꯠꯃꯤꯟꯅꯒꯗꯕ, ꯆꯠꯃꯤꯟꯅꯕ ꯌꯥꯕ ꯀꯅꯥꯕꯨꯁꯨ ꯂꯩꯇꯦ꯫" "ꯂꯩꯇꯦ ꯍꯥꯏꯕꯗꯣ ꯅꯪꯒꯤ ꯆꯍꯤ ꯃꯇꯥꯡ ꯑꯁꯤꯒ ꯆꯥꯟꯅꯗ꯭ꯔꯦ꯫ ꯑꯗꯨꯅ ꯏꯕꯨꯡꯉꯣ, ꯂꯩꯅꯅꯕ ꯍꯣꯠꯅꯔꯣ꯫ ꯅꯨꯃꯤꯗꯥꯡ ꯋꯥꯏꯔꯝꯗꯣ ꯉꯥꯏꯍꯥꯛ ꯀꯣꯏꯊꯣꯛꯂꯨꯔꯣ꯫" ꯏꯀꯥꯏ ꯅꯨꯡꯁꯤ ꯌꯥꯅꯩ꯫ ꯃꯁꯥꯗ ꯏꯀꯣꯏ ꯀꯣꯏꯕ ꯍꯩꯅꯗꯕ ꯑꯃ ꯃꯁꯥꯗ ꯐꯥꯎꯏ, ꯃꯃꯥꯅꯒ ꯑꯁꯨꯝꯅ ꯍꯥꯏꯔꯛꯄꯗ꯫ ꯁꯣꯝꯗꯅ ꯂꯩꯁꯥꯕꯤ ꯑꯍꯨꯝꯗꯨ ꯁꯤꯡꯖꯨ ꯀꯣꯝꯄꯥꯛ ꯑꯃꯒ ꯃꯤꯋꯥ ꯈꯔ ꯉꯥꯡꯅꯕ ꯌꯥꯕ ꯉꯥꯡꯅꯔꯕ ꯃꯇꯨꯡꯗ ꯂꯩꯀꯥꯏ ꯀꯣꯏꯔꯨꯅꯕ ꯑꯃꯨꯛꯀ ꯋꯥꯔꯤ ꯃꯈꯥ ꯇꯥꯕ ꯍꯧꯔꯛꯂꯝꯃꯤ꯫ ꯅꯨꯔꯩꯅ, "ꯁꯤꯗ ꯁꯨꯝ ꯐꯝꯃꯒ ꯂꯩꯗꯣꯏ ꯁꯔꯨꯛ ꯑꯁ꯭ꯋꯥꯏꯐꯥꯎ ꯀꯣꯏꯔꯨꯁꯦ꯫ ꯉꯥꯏꯍꯥꯛ ꯑꯃꯨꯛ ꯂꯩꯀꯥꯏ ꯀꯣꯏꯔꯨꯗ꯭ꯔꯗꯤꯅꯦ, ꯍꯌꯦꯡꯒꯤ ꯃꯤꯋꯥ ꯑꯃꯨꯛ ꯂꯩꯔꯔꯣꯏ ꯍꯥꯏꯕ꯫ ꯏꯇꯥ ꯅꯨꯡꯁꯤꯕꯤ ꯅꯣꯏꯕꯨ ꯍꯧꯒꯠꯂꯣꯃꯤ꯫" "ꯍꯣꯏ, ꯍꯣꯏ, ꯅꯪꯅ ꯍꯥꯏꯗꯨꯁꯨ ꯆꯨꯝꯃꯤ꯫ ꯂꯥꯛꯑꯣ ꯃꯤꯂꯩ, ꯂꯩꯀꯥꯏ ꯀꯣꯏꯔꯨꯁꯦ꯫" ꯑꯁꯨꯝꯅ ꯍꯧꯅꯗꯨꯅ ꯂꯩꯁꯥꯕꯤ ꯅꯨꯄꯥ ꯐꯪꯗꯕꯤ, ꯃꯤꯋꯥ ꯉꯥꯡꯅꯕꯗ ꯃꯃꯥꯡ ꯊꯪꯂꯤꯕꯤ ꯑꯍꯨꯝꯗꯨ ꯍꯧꯅꯗꯨꯅ ꯁꯣꯔꯣꯛ ꯂꯝꯖꯥꯎꯗ ꯆꯥꯏꯕ ꯍꯧꯔꯛꯂꯤ꯫ ꯅꯣꯡꯗꯝꯕꯒꯤ ꯀꯨꯝꯍꯩꯕꯨ ꯑꯣꯏꯔꯤꯒꯗ꯭ꯔꯥ ꯈꯪꯗꯦ, ꯁꯣꯝꯗ ꯄꯥꯈꯪ ꯑꯣꯏꯔꯤꯕ ꯍꯤꯌꯥꯏꯔꯦꯜꯁꯨ ꯌꯨꯝꯗ ꯀꯨꯏꯅ ꯂꯩꯔꯨꯗꯕꯒꯤ ꯃꯇꯥꯎ ꯏꯕꯨꯡꯉꯣ ꯂꯥꯛꯄꯕꯨ ꯎꯅꯔꯨꯒꯦ ꯍꯥꯏꯔꯝꯗꯨꯅ ꯌꯨꯝꯗꯒꯤ ꯊꯣꯔꯛꯄꯅꯤ꯫ ꯃꯄꯥ ꯆꯥꯅꯕ ꯍꯥꯏꯒꯗ꯭ꯔꯥ, ꯈꯨꯗꯣꯡꯊꯤꯕꯅꯤ ꯍꯥꯏꯒꯗ꯭ꯔꯥ, ꯂꯩꯁꯥꯕꯤ ꯑꯍꯨꯝꯗꯨꯒ ꯊꯦꯡꯅꯔꯦ꯫ ꯑꯗꯨꯕꯨ ꯃꯍꯥꯛꯇꯤ ꯎꯕ ꯅꯠꯇꯦ꯫ ꯂꯩꯁꯥꯕꯤ ꯃꯈꯣꯏ ꯑꯍꯨꯝꯅ ꯂꯥꯞꯇꯛ ꯂꯥꯛꯂꯤꯕ ꯆꯨꯡ ꯐꯤꯔꯥꯜ ꯆꯥꯕ ꯄꯥꯈꯪ ꯃꯍꯥꯛꯄꯨ ꯂꯝꯍꯦꯜꯂꯕꯤ ꯅꯤꯡꯉꯣꯜꯒꯤ ꯃꯤꯠꯁꯅꯥ ꯃꯈꯩ ꯑꯗꯨꯅ ꯃꯤꯇꯥꯔꯨꯔꯕꯅꯤ꯫ ꯑꯗꯨꯅ ꯃꯥꯒꯤ ꯃꯥꯒꯤ ꯑꯣꯏꯅ ꯄꯨꯛꯅꯤꯡꯗ ꯑꯁꯨꯝꯅ ꯈꯟꯅꯔꯝꯃꯤ꯫ ꯃꯦꯂꯩꯅ, "ꯀꯔꯤ ꯂꯝꯒꯤ ꯄꯥꯈꯪꯅꯣꯅꯦ ꯑꯁꯨꯛ ꯐꯖꯕꯁꯤꯗꯤ? ꯑꯩꯗꯤ ꯑꯃꯨꯛ ꯐꯥꯎꯕ ꯎꯗ꯭ꯔꯤ꯫ ꯃꯁꯤꯃꯗꯤ ꯀꯔꯤꯒꯤꯅꯣ ꯈꯪꯗꯦ, ꯑꯩꯅ ꯄꯥꯝꯕꯒꯨꯝꯅ ꯄꯨꯛꯅꯤꯡꯗ ꯐꯥꯎꯏꯅꯦ꯫ ꯀꯔꯤ ꯃꯤꯡꯕꯨ ꯀꯧꯔꯤꯕꯅꯣꯅꯦ?" ꯅꯨꯔꯩꯅ, "ꯂꯩꯀꯥꯏ ꯐꯅꯗꯤ ꯀꯣꯏꯕꯅꯦ ꯑꯩꯁꯦ, ꯈꯪꯗꯕ ꯀꯌꯥ ꯂꯩꯇꯕꯅꯤ꯫ ꯑꯗꯨꯅꯅꯤ ꯃꯤꯋꯥ ꯄꯨꯝꯕ ꯑꯩꯅ ꯉꯥꯡꯅꯔꯤꯕ꯫ ꯑꯗꯨꯕꯨ ꯂꯥꯞꯇꯛꯅ ꯎꯔꯤꯕ ꯄꯥꯈꯪ ꯑꯁꯤꯗꯤ ꯑꯩꯅ ꯑꯃꯨꯛ ꯐꯥꯎꯕ ꯎꯗ꯭ꯔꯤ꯫ ꯁꯤꯕꯨ ꯀꯅꯥꯒꯤ ꯃꯆꯥꯕꯨ ꯑꯣꯏꯔꯤꯒꯕ? ꯋꯥꯡ ꯆꯥꯎꯔꯗꯅ ꯑꯣꯟꯊꯣꯛꯅ ꯐꯖꯈ꯭ꯔꯦꯗ꯫ ꯑꯁꯤꯃꯗꯤ ꯑꯩꯒꯤ ꯏꯅꯥꯛꯇ ꯂꯦꯞꯂꯤꯕꯤ ꯅꯨꯄꯥ ꯐꯪꯗꯕꯤ ꯑꯅꯤꯁꯦ ꯈꯪꯍꯟꯗꯕꯤꯗ ꯂꯣꯟꯅ ꯍꯦꯛꯇ ꯊꯤꯒꯠꯇꯨꯅ ꯑꯩꯒꯤ ꯑꯣꯏꯅꯅꯕ ꯍꯣꯠꯅꯍꯧꯔꯒꯦ꯫" ꯀꯨꯁꯨꯝꯁꯨ ꯑꯁꯨꯝꯅ ꯃꯕꯨꯛꯅꯤꯡꯗ ꯃꯔꯣꯜ ꯂꯣꯟꯖꯩ꯫ "ꯀꯨꯁꯨꯝ ꯑꯩꯒꯤ ꯋꯥꯈꯜꯅ ꯑꯄꯥꯝꯕ ꯑꯃ ꯐꯥꯎꯈ꯭ꯔꯕꯗꯤ ꯑꯩꯒꯤ ꯑꯣꯏꯗꯅ ꯇꯣꯛꯇꯦ꯫ ꯑꯗꯨꯅ ꯑꯁꯤꯗ ꯂꯥꯛꯂꯤꯕ ꯃꯁꯛ ꯐꯖꯕ ꯄꯥꯈꯪ ꯑꯁꯦ ꯑꯩꯒꯤ ꯑꯣꯏꯔꯒꯦ꯫ ꯅꯨꯔꯩꯒ ꯃꯦꯂꯩꯒꯅ ꯈꯪꯗ꯭ꯔꯤꯉꯩ ꯀꯅꯥꯅꯣ ꯍꯥꯏꯅ ꯊꯤꯒꯠꯂꯒ ꯅꯨꯡꯁꯤ ꯍꯦꯛꯇ ꯍꯥꯏꯔꯒꯦ꯫ ꯏꯁꯣꯔꯁꯦ ꯂꯩꯗꯤ ꯂꯩꯕꯖꯥꯠꯅꯤ꯫ ꯑꯩꯁꯦ ꯎꯆꯤꯟ ꯅꯥꯆꯤꯟꯅ ꯅꯨꯄꯥ ꯑꯃ ꯐꯪꯒꯗꯧꯔꯦ꯫ ꯅꯨꯄꯥ ꯑꯃ ꯐꯪꯂꯕꯗꯤ ꯑꯩ ꯂꯩꯔꯤ ꯈꯣꯏꯔꯤꯗꯨꯅ ꯃꯤꯋꯥꯒ ꯑꯃꯠꯇ ꯉꯥꯡꯅꯗꯕꯤꯗ ꯌꯨꯝꯒꯤ ꯌꯨꯝꯕꯨꯔꯦꯝꯕꯤ ꯑꯃ ꯑꯣꯏꯗꯨꯅ ꯏꯪꯅ ꯆꯤꯛꯅ ꯏꯋꯥ ꯏꯄꯨꯔꯣꯏꯕ ꯏꯀꯨ ꯏꯅꯦꯝꯒꯤ ꯁꯦꯕꯥ ꯇꯧꯗꯨꯅ ꯂꯩꯈ꯭ꯔꯒꯦ꯫ ꯍꯔꯥꯎꯕꯅ ꯀꯩꯅꯣꯝ ꯇꯧꯔꯦꯗ꯫ ꯑꯩꯍꯥꯛꯁꯦ ꯍꯥꯏꯐꯝꯒ ꯈꯪꯗ꯭ꯔꯦꯕ꯫ ꯃꯈꯣꯏ ꯑꯍꯨꯝꯗꯨ ꯂꯝꯕꯤ ꯃꯌꯥꯏ ꯆꯞ ꯆꯥꯅ ꯄꯨꯟꯅ ꯂꯦꯞꯇꯨꯅ ꯇꯔꯪ ꯑꯃ ꯏꯆꯠ ꯆꯠꯇꯨꯅ ꯂꯦꯞꯇꯨꯅ ꯂꯩꯔꯤꯕꯅꯤ꯫ ꯋꯥꯈꯜꯅ ꯗꯣꯂꯥꯟ ꯁꯥꯒꯠꯇꯨꯅ ꯃꯈꯣꯏꯅ ꯇꯔꯪ ꯑꯃꯗ ꯂꯦꯞꯇꯨꯅ ꯂꯩꯔꯤꯉꯩ ꯇꯝꯕ ꯑꯣꯏꯕ ꯈꯣꯏꯃꯨ ꯃꯍꯥꯛꯇꯤ ꯃꯈꯣꯏꯒꯤ ꯃꯅꯥꯛ ꯅꯛꯅ ꯂꯩꯔꯝꯂꯦ꯫ ꯑꯗꯨꯅ ꯂꯦꯞꯂꯝꯕꯗꯒꯤ ꯈꯔ ꯈꯖꯤꯛ ꯂꯦꯡꯗꯨꯅ ꯅꯥꯀꯜ ꯑꯃꯗ ꯂꯦꯞꯇꯨꯅ ꯂꯩ꯫ ꯑꯗꯨꯕꯨ ꯃꯤꯠꯌꯦꯡ ꯑꯗꯨꯅꯗꯤ ꯆꯠꯈ꯭ꯔꯤꯕ ꯅꯨꯄꯥ ꯃꯉꯣꯟꯗ ꯇꯥꯟꯅꯗꯨꯅ ꯌꯦꯡꯕꯗꯤ ꯂꯦꯞꯇꯦ꯫ ꯂꯝꯕꯤ ꯆꯠꯐꯝ ꯈꯥꯛꯇꯕ ꯃꯈꯩ ꯄꯨꯟꯅ ꯂꯦꯞꯇꯨꯅ ꯂꯩꯁꯥꯕꯤ ꯑꯍꯨꯝꯅ ꯃꯉꯣꯟꯗ ꯃꯨꯟꯅ ꯌꯦꯡꯂꯛꯄꯗ ꯅꯨꯄꯥ ꯑꯣꯏꯔꯤꯕ ꯃꯥꯁꯨ ꯃꯁꯥꯗ ꯏꯀꯥꯏꯕ ꯐꯥꯎꯏ꯫ ꯀꯔꯤꯅꯣꯃꯗꯤ ꯈꯜꯂꯤ, ꯈꯟꯐꯝꯁꯨ ꯊꯣꯛꯏ꯫ ꯍꯤꯌꯥꯏꯔꯦꯟ ꯃꯆꯤꯟꯗ ꯇꯞꯅ ꯁꯣꯜꯂꯤ, ꯀꯅꯥ ꯑꯃ ꯇꯥꯗꯅꯕ ꯃꯑꯣꯡꯗ꯫ "ꯀꯔꯝꯕ ꯂꯩꯁꯥꯕꯤꯅꯣꯅꯦ ꯁꯤꯕꯣ? ꯉꯥꯎꯕꯨ ꯉꯥꯎꯕ꯭ꯔꯥ ꯀꯩꯅꯣ? ꯂꯝꯕꯤ ꯆꯠꯐꯝ ꯐꯥꯎꯕ ꯄꯤꯗꯕ ꯃꯈꯩ ꯆꯥꯗꯧꯒꯤ ꯌꯦꯡꯗꯨꯅ ꯂꯩꯕꯁꯤꯕꯨ꯫ ꯏꯇꯣꯝꯇꯒ ꯂꯥꯛꯑꯦ꯫ ꯀꯣꯛꯀꯁꯦ ꯉꯥꯎꯏꯗ꯫ ꯀꯅꯥ ꯀꯅꯥꯁꯨ ꯑꯝꯇ ꯈꯪꯅꯗꯦ꯫ ꯍꯣꯔꯦꯟ ꯏꯇꯥꯎ ꯂꯥꯛꯄꯗ ꯍꯪꯉꯒꯦ꯫" ꯑꯁꯤ ꯈꯟꯗꯨꯅ ꯍꯤꯌꯥꯏꯔꯦꯜ ꯂꯥꯛꯄꯍꯣꯏꯒꯤ ꯃꯌꯨꯝ ꯇꯝꯅ ꯆꯠꯂꯝꯃꯤ꯫ ꯁꯣꯝꯗꯅ ꯄꯥꯈꯪ ꯃꯥꯕꯨ ꯎꯔꯨꯕꯗꯒꯤ ꯂꯤꯔꯤ ꯈꯣꯏꯅꯤꯡꯕ ꯐꯥꯎꯔꯗꯨꯅ ꯇꯞꯅ ꯏꯪꯅ ꯀꯨꯁꯨꯝꯅ ꯑꯁꯨꯝꯅ ꯍꯥꯏꯔꯛꯂꯝꯃꯤ, "ꯏꯇꯥ ꯑꯅꯤꯃꯛ, ꯉꯁꯤꯒꯤꯗꯤ ꯑꯩ ꯌꯨꯝꯗ ꯍꯟꯈ꯭ꯔꯒꯦ꯫ ꯍꯌꯦꯡ ꯑꯃꯨꯛ ꯄꯨꯜꯂꯁꯤ꯫ ꯌꯨꯝꯗꯣ ꯀꯅꯥꯝꯇ ꯂꯩꯍꯧꯕ ꯅꯠꯇꯕꯅꯤꯅ, ꯅꯈꯣꯏ ꯁꯥꯎꯒꯅꯨꯀꯣ꯫" ꯈꯨꯗꯛꯇ ꯍꯣꯡꯂꯛꯂꯤꯕ ꯀꯨꯁꯨꯝꯒꯤ ꯃꯇꯧ ꯑꯗꯨꯗ ꯆꯤꯡꯅꯔꯗꯨꯅ ꯅꯨꯔꯩꯅ ꯀꯣꯆꯤ ꯑꯃ ꯀꯣꯠꯇꯨꯅ ꯑꯁꯨꯝꯅ ꯍꯥꯏꯔꯛꯏ, "ꯀꯔꯤꯅꯣꯗ ꯏꯇꯥ, ꯅꯪꯅ ꯆꯠꯂꯨꯁꯤ, ꯂꯩꯀꯥꯏ ꯀꯣꯏꯔꯨꯁꯤ ꯍꯥꯏꯗꯨꯅ ꯂꯥꯛꯑꯒ ꯈꯨꯗꯛ ꯑꯁꯤꯗ ꯍꯜꯂꯒꯦ ꯍꯥꯏꯁꯤꯕꯨ ꯍꯧꯅꯔꯤꯕ꯭ꯔꯥꯃꯦ?" "ꯍꯣꯏ, ꯍꯣꯏ, ꯀꯥꯏꯕꯕꯨꯗꯤ ꯀꯥꯏꯗꯦꯕꯨ, ꯏꯆꯤꯡꯗ ꯍꯦꯛ ꯆꯤꯡꯅꯕ꯫" ꯀꯨꯁꯨꯝ ꯃꯃꯥꯏꯗꯨ ꯐꯠ ꯐꯠ ꯂꯩꯗꯨꯅ ꯈꯥꯡꯏ꯫ ꯑꯗꯨꯕꯨ ꯉꯝꯗꯕ ꯌꯥꯗꯦ ꯈꯟꯗꯨꯅ ꯉꯝꯅꯅꯕ ꯍꯦꯛꯇ ꯈꯨꯝꯂꯛꯏ꯫ "ꯍꯣꯏ, ꯑꯩꯅ ꯍꯥꯏꯕꯨꯗꯤ ꯍꯥꯏꯕ, ꯑꯩꯅ ꯍꯥꯏꯗꯨꯅ ꯂꯝꯕꯤꯁꯤꯗ ꯊꯣꯛꯂꯛꯄꯅꯦꯕ꯫ ꯑꯗꯣ ꯑꯩꯅ ꯋꯥꯈꯜ ꯑꯣꯏꯗꯕꯩꯅꯦꯕ꯫ ꯅꯣꯏ ꯑꯅꯤ ꯂꯩꯒꯦꯁꯨ ꯂꯩꯍꯧꯔꯣꯀꯣ꯫ ꯉꯁꯤꯒꯤꯗꯤ ꯑꯩ ꯍꯟꯈ꯭ꯔꯒꯦ, ꯁꯥꯎꯅꯨꯀꯣ꯫" ꯍꯥꯏꯐꯝ ꯊꯣꯛꯄꯒꯨꯝꯅ ꯍꯥꯏꯔꯝꯂꯦ ꯃꯇꯥꯒꯨꯝ ꯀꯨꯁꯨꯝ ꯍꯥꯏꯕꯤ ꯂꯩꯁꯥꯕꯤ ꯑꯁꯤ ꯆꯦꯟꯆꯠ ꯆꯠꯈꯤꯔꯝꯃꯤ꯫ ꯃꯐꯝ ꯑꯁꯤꯃꯛꯇꯗꯒꯤ ꯃꯇꯥ ꯑꯗꯨꯅ ꯆꯠꯈ꯭ꯔꯕꯗ ꯂꯩꯍꯧꯔꯤꯕ ꯃꯈꯣꯏ ꯑꯅꯤꯁꯨ ꯃꯌꯨꯝꯗ ꯌꯥꯝꯅ ꯍꯟꯅꯤꯡꯂꯝꯃꯤ ꯑꯃꯗꯤ ꯈꯟꯅꯔꯤꯕ ꯅꯨꯡꯒꯤ ꯑꯣꯏꯕ ꯋꯥꯈꯜꯂꯣꯟ ꯑꯃꯠꯇꯅꯤ꯫ ꯑꯗꯨꯕꯨ ꯃꯄꯥꯟ ꯊꯣꯡꯗ ꯆꯤꯟꯕꯥꯜ ꯂꯥꯟꯅ ꯑꯃꯠꯇ ꯍꯥꯏꯔꯝꯗꯦ꯫ ꯑꯗꯨꯃꯛ ꯂꯣꯠꯇꯨꯅ ꯊꯝꯅꯔꯤ꯫ ꯅꯨꯔꯩ ꯇꯞꯅ ꯐꯖꯕꯤ ꯂꯣꯟꯗ ꯑꯁꯨꯝꯅ ꯍꯥꯏ, ꯃꯇꯥ ꯃꯦꯂꯩꯗ ꯌꯦꯡꯗꯨꯅ, "ꯏꯇꯥ ꯃꯦꯂꯩ, ꯏꯇꯥ ꯀꯨꯁꯨꯝꯁꯨ ꯍꯟꯈ꯭ꯔꯕꯅꯤꯅ ꯏꯕꯥꯅꯤꯁꯨ ꯍꯜꯂꯁꯤꯕ꯫ ꯏꯕꯥꯅꯤꯈꯛ ꯆꯠꯄꯗꯣ ꯅꯨꯡꯉꯥꯏꯇꯦ꯫ ꯍꯌꯦꯡ ꯃꯥꯁꯨ ꯌꯥꯎꯔꯒ ꯄꯨꯟꯅ ꯆꯠꯈ꯭ꯔꯁꯤ꯫ ꯅꯍꯥꯟꯈꯩ ꯑꯩꯈꯣꯏ ꯑꯍꯨꯝ ꯄꯨꯟꯅ ꯄꯨꯟꯅ ꯆꯠꯂꯒ ꯉꯁꯤ ꯏꯕꯥꯅꯤꯈꯛ ꯆꯠꯄꯁꯦ ꯅꯨꯡꯉꯥꯏꯐꯝ ꯈꯪꯗꯦꯕ꯫" ꯃꯦꯂꯩꯁꯨ ꯃꯇꯥꯡ ꯆꯥꯔꯦ꯫ ꯃꯥꯅ ꯋꯥ ꯑꯃꯕꯨ ꯍꯥꯏꯗ꯭ꯔꯤꯉꯩ ꯅꯨꯔꯩ ꯍꯥꯟꯅ ꯍꯥꯏꯔꯛꯄꯁꯤꯗ ꯏꯔꯨꯖꯅꯤꯡꯕꯒ ꯊꯣꯡꯒ꯭ꯔꯥ ꯇꯦꯛꯄꯒ ꯃꯄꯥ ꯆꯥꯔꯦ ꯈꯟꯗꯨꯅ ꯏꯁꯝ ꯁꯝꯅ ꯍꯣꯏ ꯍꯥꯏꯕ ꯄꯥꯎꯈꯨꯝ ꯄꯤꯔꯝꯗꯨꯅ ꯂꯩꯁꯥꯕꯤ ꯑꯅꯤꯗꯨ ꯃꯌꯨꯝ ꯃꯌꯨꯝꯗ ꯌꯥꯝꯅ ꯉꯟꯅ ꯍꯟꯅꯈꯤꯔꯝꯃꯤ꯫ ꯃꯇꯝ ꯀꯨꯏꯅ ꯁꯥꯡꯅ ꯎꯅꯔꯨꯗ꯭ꯔꯕ ꯃꯇꯨꯡꯗ ꯉꯁꯤ ꯃꯇꯥꯎ ꯂꯥꯛꯄꯒ ꯎꯅꯕ ꯑꯁꯤꯗ ꯍꯔꯥꯎꯅ ꯋꯥꯔꯤ ꯋꯥꯇꯥꯏ ꯇꯧꯔꯝꯃꯤ꯫ ꯍꯤꯌꯥꯏꯔꯦꯜ ꯑꯃꯗꯤ ꯂꯥꯛꯄꯗꯨ ꯋꯥꯔꯤ ꯁꯥꯟꯅꯕ ꯌꯥꯕ ꯁꯥꯟꯅꯔꯕ ꯃꯇꯨꯡꯗ ꯍꯧꯖꯤꯛꯇꯤ ꯍꯤꯌꯥꯏꯔꯦꯜ ꯇꯞꯅ ꯂꯩꯁꯥꯕꯤ ꯑꯍꯨꯝꯒꯤ ꯋꯥꯍꯪ ꯍꯪꯕ ꯍꯧꯔꯛꯂꯦ꯫ "ꯑꯗꯨ ꯍꯥꯏꯔꯒ ꯂꯥꯛꯄ, ꯑꯩꯅ ꯍꯧꯖꯤꯛ ꯂꯥꯛꯄꯗ ꯂꯝꯕꯤꯗ ꯂꯩꯁꯥꯕꯤ ꯑꯍꯨꯝ ꯊꯦꯡꯅꯩꯅꯦ꯫ ꯂꯩꯁꯥꯕꯤ ꯑꯃ ꯑꯣꯏꯕꯒꯤ ꯏꯀꯥꯏꯕ ꯍꯥꯏꯕꯗꯣ ꯃꯈꯣꯏ ꯑꯍꯨꯝꯗꯗꯤ ꯑꯩꯅ ꯎꯕ ꯉꯝꯗꯦ꯫ ꯑꯩꯉꯣꯟꯗ ꯆꯥꯗꯧꯒ ꯌꯦꯡꯗꯧꯒ ꯂꯩ꯫ ꯀꯅꯥꯅꯣ ꯅꯪꯕꯨ ꯈꯪꯕ꯭ꯔꯣ ꯑꯩꯅ ꯍꯥꯏꯁꯦ?" ꯂꯥꯛꯄ ꯅꯣꯛꯇꯨꯅ, "ꯈꯪꯉꯦ, ꯈꯪꯉꯦ꯫ ꯅꯪ ꯍꯥꯏꯗꯣ ꯑꯩꯕꯨꯗꯤ ꯈꯪꯉꯦ꯫ ꯑꯗꯣ ꯅꯪꯗꯤ ꯈꯪꯉꯝꯃꯣꯏ꯫ ꯑꯇꯩ ꯀꯅꯥ ꯅꯠꯇꯤꯌꯦ꯫ ꯃꯤꯋꯥ ꯉꯥꯡꯅꯕꯤ ꯑꯍꯨꯝꯅꯤ꯫ ꯃꯈꯣꯏ ꯑꯍꯨꯝꯗꯣ ꯑꯩꯈꯣꯏꯒ ꯍꯧꯃꯤꯟꯅꯕ ꯉꯥꯛꯇꯅꯤ꯫ ꯑꯁ, ꯑꯗꯨꯕꯨ ꯂꯣꯏꯔꯦꯍꯦ꯫ ꯂꯩꯀꯥꯏ ꯑꯁꯤꯒꯤ ꯁꯤꯠꯇ꯭ꯔ ꯀꯨꯞꯇ꯭ꯔ ꯄꯨꯝꯅꯃꯛꯅꯦ ꯃꯣꯏꯅ ꯌꯦꯡꯗꯨꯅ ꯂꯩꯔꯕꯅꯤ꯫ ꯅꯨꯄꯥꯅꯒ ꯑꯝꯇ ꯀꯣꯏꯕꯤꯗ꯭ꯔꯕꯅꯤ꯫ ꯑꯁ, ꯃꯌꯨꯝ ꯄꯥꯟꯕꯒ ꯈꯪꯗ꯭ꯔꯕꯅꯤꯗ꯫" "ꯑꯣ, ꯑꯗꯨꯒꯤ ꯑꯣꯏꯔꯝꯃꯅꯤꯗ꯫ ꯃꯣꯏ ꯑꯍꯨꯝꯅ ꯑꯩ ꯂꯥꯛꯄꯗ ꯃꯨꯟꯅ ꯌꯦꯡꯗꯨꯅ ꯂꯩꯔꯤꯗꯣ ꯑꯩ ꯃꯁꯛ ꯈꯪꯗꯕꯒꯤ꯫ ꯃꯥꯅꯦ ꯏꯇꯥꯎ, ꯀꯩꯒꯨꯝꯕ ꯃꯣꯏꯒ ꯊꯦꯡꯅꯔꯕꯗꯤꯅꯦ, ꯊꯩꯗꯨꯅ ꯆꯠꯂꯣ꯫ ꯑꯣꯟꯁꯤꯟꯅꯔꯨꯅꯨꯀꯣ꯫ ꯀꯥꯟꯅꯗꯕ ꯂꯩꯁꯥꯕꯤꯅꯤ꯫ ꯐꯖꯔꯕꯁꯨꯅꯦ, ꯆꯟꯅꯗꯕ ꯂꯩꯔꯥꯡ ꯉꯥꯛꯇꯅꯤ꯫ ꯍꯣꯏ ꯏꯆꯦ ꯏꯇꯥꯎ, ꯋꯥꯔꯤꯁꯨ ꯅꯨꯡꯉꯥꯏꯔꯤ꯫ ꯑꯩꯁꯨ ꯌꯨꯝꯗ ꯍꯟꯈ꯭ꯔꯒꯦ꯫ ꯀꯣꯟꯅ ꯑꯃꯨꯛ ꯊꯦꯡꯅꯔꯁꯤ꯫ ꯌꯨꯝꯗ ꯇꯪꯗꯨ ꯂꯩꯇꯥꯅ ꯑꯝꯇ ꯂꯩꯔꯨꯒꯦ ꯉꯁꯤꯗꯤ꯫" ꯑꯁꯨꯝꯅ ꯍꯤꯌꯥꯏꯔꯦꯜ ꯃꯌꯨꯝꯗ ꯍꯟꯈꯤꯔꯝꯃꯤ꯫ ꯊꯃꯣꯏꯗ ꯅꯨꯡꯁꯤꯕꯒꯤ ꯅꯨꯡꯁꯤꯠ ꯁꯤꯠꯇ꯭ꯔꯕꯗ ꯉꯁꯤꯗꯤ ꯂꯩꯁꯥꯕꯤ ꯑꯍꯨꯝꯗꯨ ꯅꯨꯃꯤꯗꯥꯡ ꯋꯥꯏꯔꯝ ꯑꯗꯨꯗ ꯋꯥꯈꯜ ꯅꯨꯡꯉꯥꯏꯅ ꯌꯨꯝꯒꯤ ꯊꯕꯛ ꯏꯪꯈꯥꯡ ꯄꯨꯝꯅꯃꯛ ꯃꯃꯥꯅ ꯍꯥꯏꯗ꯭ꯔꯤꯉꯩ ꯁꯠ ꯁꯠ ꯂꯣꯏꯅ ꯇꯧꯅꯩ꯫ ꯏꯊꯥ ꯊꯥꯖꯗꯅ ꯉꯁꯤ ꯇꯧꯔꯛꯂꯤꯕ ꯃꯆꯥꯅꯨꯄꯤꯒꯤ ꯃꯑꯣꯡꯗ ꯉꯛꯆꯩ꯫ ꯇꯁꯦꯡꯅ ꯃꯃꯥ ꯑꯣꯏꯔꯤꯕꯤ ꯊꯔꯣ ꯑꯗꯨꯕꯨ ꯃꯆꯥꯗ ꯋꯥ ꯑꯃꯠꯇ ꯍꯥꯏꯔꯝꯗ ꯇꯨꯃꯤꯟꯅ ꯃꯆꯥꯒꯤ ꯃꯇꯧꯕꯨ ꯌꯦꯡꯗꯨꯅ ꯂꯩ꯫ ꯃꯕꯨꯛꯅꯤꯡꯗꯁꯨ ꯌꯥꯝꯅ ꯍꯔꯥꯎꯖꯔꯝꯃꯤ꯫ ꯊꯔꯣ ꯃꯕꯨꯛꯅꯤꯡꯗ ꯑꯁꯨꯝꯅ ꯍꯥꯏꯖꯩ, "ꯀꯔꯤꯅꯣꯅꯦ, ꯉꯁꯤ ꯑꯩꯒꯤ ꯏꯆꯥ ꯑꯁꯤ ꯑꯣꯟꯊꯣꯛꯅ ꯏꯪ ꯇꯞꯈ꯭ꯔꯦꯗ꯫ ꯅꯍꯥꯟꯈꯩꯗꯤ ꯅꯨꯃꯤꯗꯥꯡꯒꯤ ꯂꯥꯏꯙꯨꯞ ꯊꯥꯕꯁꯦ ꯋꯥ ꯑꯃ ꯑꯣꯏꯅ ꯍꯥꯏꯅꯕꯅꯤ꯫ ꯉꯁꯤꯗꯤ ꯍꯥꯏꯅꯗꯦꯗ꯫ ꯀꯅꯥꯅ ꯀꯔꯤ ꯍꯥꯏꯔꯛꯂꯕꯅꯣ ꯇꯧꯔꯤꯁꯤꯕꯣ?" ꯅꯨꯔꯩ ꯇꯞꯅ ꯃꯃꯥꯗ ꯑꯁꯨꯝꯅ ꯍꯥꯏ, "ꯏꯃꯥ, ꯅꯨꯃꯤꯗꯥꯡꯒꯤ ꯀꯩ ꯏꯟꯖꯥꯡ ꯊꯣꯡꯁꯦ ꯍꯥꯏꯅꯣ?" "ꯏꯆꯥꯅ ꯊꯣꯡꯅꯤꯡꯕ ꯑꯃ ꯍꯦꯛꯇ ꯊꯣꯡ꯫ ꯉꯥꯏꯈꯣ ꯅꯨꯔꯩ, ꯀꯅꯥ ꯊꯦꯡꯅꯔꯛꯑꯒꯦ? ꯑꯁꯨꯛ ꯊꯣꯠ ꯃꯦꯡꯂꯤꯁꯤꯕꯣ ꯅꯪꯕꯣ?" "ꯃꯁꯥꯏꯅꯦ ꯏꯃꯥ, ꯅꯍꯥꯟꯈꯩꯁꯨ ꯑꯗꯨꯝ ꯂꯦꯝꯃꯤꯗꯨꯗꯤ ꯅꯆꯥꯗꯤ꯫ ꯑꯗꯨꯗꯤ ꯑꯩ ꯆꯥꯛ ꯊꯣꯡꯅꯅꯕ ꯑꯝꯇ ꯇꯧꯔꯨꯒꯦ꯫ ꯏꯃꯥ ꯋꯥꯔꯝꯃꯅꯤ, ꯄꯣꯊꯥꯅꯕ ꯇꯧꯕꯤꯔꯣ꯫" ꯃꯇꯝꯒꯤ ꯈꯣꯡꯂꯩꯗꯤ ꯈꯪꯍꯧꯗꯦ꯫ ꯅꯣꯡꯃꯗꯒꯤ ꯅꯤꯅꯤ, ꯍꯨꯝꯅꯤ ꯑꯁꯨꯝ ꯍꯧꯈꯤꯕꯅ ꯃꯇꯝ ꯈꯔꯗꯤ ꯍꯧꯈꯤꯔꯝꯃꯤ꯫ ꯃꯇꯝ ꯈꯔ ꯑꯁꯤꯗ ꯂꯩꯁꯥꯕꯤ ꯑꯍꯨꯝ ꯑꯗꯨ ꯌꯥꯝꯅ ꯍꯣꯡꯂꯝꯃꯤ꯫ ꯅꯨꯡꯇꯤꯒꯤ ꯄꯨꯟꯗꯨꯅ ꯃꯤꯋꯥ ꯉꯥꯡꯅꯕꯒꯤ ꯊꯕꯛ ꯑꯗꯨꯃ ꯇꯧꯔꯝꯗ꯭ꯔꯦ꯫ ꯃꯁꯥꯒꯤ ꯃꯊꯧꯗ ꯄꯨꯛꯅꯤꯡ ꯂꯣꯏꯅ ꯆꯪꯅꯔꯝꯃꯤ꯫ ꯀꯨꯁꯨꯝ ꯐꯤꯁꯥꯈꯣꯜ ꯃꯊꯛ ꯑꯗꯨꯗ ꯁꯥꯔꯝꯕ ꯐꯤ ꯑꯗꯨ ꯂꯦꯞꯇꯨꯅ ꯂꯝꯂꯥꯟꯕ ꯃꯥꯒꯤ ꯋꯥꯈꯜ ꯈꯟꯗꯨꯅ ꯂꯩꯔꯝꯃꯤ꯫ "ꯀꯔꯤ ꯌꯨꯝꯕꯨ ꯑꯣꯏꯔꯤꯕꯅꯣ? ꯇꯁꯦꯡꯅ ꯑꯩꯒꯤ ꯄꯨꯛꯅꯤꯡ ꯑꯁꯤꯅ ꯄꯥꯝꯕ ꯍꯥꯏꯕꯗꯨ ꯑꯣꯏꯈ꯭ꯔꯦ꯫ ꯑꯗꯨꯅ ꯑꯩ ꯃꯥꯕꯨ ꯀꯅꯥꯅꯣ ꯍꯥꯏꯅ ꯊꯤꯒꯠꯇꯕ ꯌꯥꯔꯣꯏ꯫ ꯏꯇꯥ ꯑꯅꯤꯗ ꯋꯥꯐꯝ ꯑꯁꯦ ꯂꯣꯠꯇꯨꯅ ꯅꯨꯡꯁꯤ ꯍꯦꯛꯇ ꯍꯥꯏꯔꯨꯔꯒꯦ꯫ ꯑꯩꯅꯒ ꯃꯥꯒꯤ ꯅꯨꯄꯤ ꯑꯣꯏꯔꯕ ꯑꯩꯁꯦ ꯂꯩꯀꯥꯏꯅ ꯃꯕꯨꯛ ꯐꯕꯗ ꯍꯥꯏꯅꯍꯟꯒꯦ꯫ ꯏꯅꯦꯝ ꯏꯀꯨꯒꯗꯣ ꯁꯦꯕꯥ ꯃꯇꯣꯟ ꯂꯣꯝꯅ ꯇꯧꯊꯒꯦ꯫" ꯆꯞ ꯃꯥꯟꯅꯩ ꯁꯣꯝꯗꯁꯨ ꯃꯦꯂꯩ ꯅꯤꯉꯣꯜ ꯀꯥꯗ ꯂꯥꯏꯐꯗꯤꯕꯤ ꯁꯥꯔꯤꯕ ꯑꯗꯨ ꯂꯦꯞꯇꯨꯅ ꯍꯤꯌꯥꯏꯔꯦꯜ ꯃꯥꯒꯤ ꯋꯥꯈꯜ ꯈꯟꯗꯨꯅ ꯚꯥꯞꯅ ꯗꯣꯂꯥꯟ ꯀꯌꯥ ꯑꯃ ꯁꯥꯒꯠꯂꯤ꯫ "ꯃꯃꯤꯡ ꯈꯪꯗ꯭ꯔꯁꯨ ꯃꯁꯤꯒꯤ ꯅꯨꯄꯥ ꯑꯁꯤꯃꯗꯤ ꯑꯩꯒꯤ ꯑꯣꯏꯗꯕ ꯁꯨꯛꯌꯥ ꯌꯥꯗꯦ꯫ ꯀꯣꯏꯊꯤ ꯊꯤꯗꯨꯅ ꯑꯩꯒꯤ ꯑꯣꯏꯅꯅꯕ ꯍꯣꯠꯅꯒꯦ꯫ ꯑꯩꯒꯤ ꯏꯃꯥꯟꯅꯕꯤ ꯇꯧꯉꯝꯕꯤ ꯑꯅꯤꯅ ꯈꯪꯗ꯭ꯔꯤꯉꯩ ꯅꯨꯡꯁꯤ ꯍꯦꯛꯇ ꯍꯥꯏꯒꯦ꯫ ꯑꯗꯨꯒ ꯃꯈꯣꯏꯒꯤ ꯃꯃꯥꯡꯗ ꯂꯦꯟꯅꯗꯨꯅ ꯂꯩꯊꯣꯛꯀꯦ꯫ ꯏꯃꯥꯒꯤ ꯃꯌꯥ ꯅꯨꯄꯥ ꯑꯃꯗꯤ ꯂꯩꯒꯗꯧꯔꯦ꯫ ꯈꯪꯗꯦꯗ, ꯋꯥꯈꯜꯁꯦ ꯌꯥꯝ ꯆꯔꯥꯡꯅꯩ꯫ ꯑꯁꯨꯝꯅ ꯇꯧꯕ ꯖꯥꯠꯂꯥ ꯌꯦꯅꯤꯡꯊꯥ ꯂꯥꯛꯄꯒ ꯍꯥꯏꯕꯗꯣ? ꯆꯥꯔꯦ ꯆꯥꯐꯝ ꯈꯪꯗ, ꯊꯕꯛ ꯑꯃ ꯇꯧꯔꯦ ꯈꯣꯏꯖꯪꯗ, ꯅꯨꯔꯩ ꯆꯞ ꯃꯥꯟꯅꯩ꯫ ꯆꯔꯥꯡꯅꯗꯨꯅ ꯑꯗꯨꯃꯛ ꯂꯩꯔꯕꯅꯤ꯫ ꯍꯤꯌꯥꯏꯔꯦꯜꯒꯤ ꯋꯥꯈꯜꯗ ꯏꯇꯥꯎ ꯇꯥꯎꯔꯗꯨꯅ ꯅꯨꯡꯁꯤ ꯍꯥꯏꯒꯦ ꯍꯥꯏꯅꯁꯨ ꯈꯜꯂꯝꯃꯤ꯫ ꯅꯣꯡꯃꯒꯤ ꯅꯨꯃꯤꯠꯅꯤ꯫ ꯀꯨꯁꯨꯝꯅ ꯍꯥꯟꯅ ꯍꯤꯌꯥꯏꯔꯦꯜꯒꯤ ꯃꯌꯨꯝ ꯀꯅꯥꯅꯣ ꯀꯔꯤꯅꯣ ꯄꯨꯝꯅꯃꯛ ꯈꯪꯂꯝꯃꯤ꯫ ꯑꯗꯨꯅ ꯃꯇꯥ ꯑꯅꯤꯅ ꯈꯪꯗ꯭ꯔꯤꯉꯩ ꯃꯥꯅ ꯍꯥꯟꯅ ꯅꯨꯡꯁꯤ ꯍꯥꯏꯔꯨꯔꯒꯦ ꯍꯥꯏꯗꯨꯅ ꯅꯨꯃꯤꯗꯥꯡ ꯋꯥꯏꯔꯝ ꯏꯀꯥꯏ ꯏꯀꯤ ꯄꯨꯝꯕ ꯊꯥꯗꯣꯛꯇꯨꯅ ꯍꯤꯌꯥꯏꯔꯦꯜ ꯍꯣꯏꯒꯤ ꯂꯩꯀꯥꯏꯗ ꯂꯥꯛꯂꯝꯃꯤ꯫ ꯑꯗꯨꯒ ꯑꯉꯥꯡ ꯑꯃ ꯊꯥꯗꯨꯅ ꯍꯤꯌꯥꯏꯔꯦꯜꯕꯨ ꯀꯧꯊꯣꯛꯍꯜꯂꯝꯃꯤ꯫ ꯉꯥꯏꯍꯥꯛ ꯉꯥꯏꯔꯤꯉꯩ ꯇꯥꯟꯖꯥꯗ ꯀꯨꯁꯨꯝꯗꯣ ꯃꯁꯝ ꯃꯅꯥ ꯑꯗꯨ ꯀꯔꯤ ꯑꯁꯣꯏ ꯑꯔꯥꯛ ꯂꯩꯕꯒꯦ ꯍꯥꯏꯗꯨꯅ ꯌꯦꯡꯖꯩ꯫ ꯀꯔꯤꯅꯣꯅꯦ ꯑꯩꯅ ꯍꯥꯏꯗꯣꯏꯁꯤꯕꯣ? ꯃꯤꯍꯨꯜꯒꯁꯦ ꯀꯩꯅꯣꯝꯃ ꯇꯧꯏ꯫ ꯑꯁꯨꯝꯅ ꯇꯧꯕ ꯖꯥꯠꯂꯥ ꯅꯨꯡꯁꯤꯕ ꯍꯥꯏꯕꯁꯦ? ꯄꯨꯟꯁꯤꯗ ꯑꯃꯨꯛꯇ ꯐꯥꯎꯕ ꯇꯧꯗ꯭ꯔꯤꯕ ꯊꯕꯛ ꯑꯃ ꯇꯧꯕꯁꯦ ꯈꯂꯥꯞꯀꯁꯦ ꯊꯛ ꯊꯛ ꯅꯤꯛꯑꯦ ꯍꯥꯏ ꯋꯥꯅꯤ ꯑꯩꯕꯣ꯫ ꯏꯃꯨꯡꯗ ꯍꯤꯞꯇꯨꯅ ꯂꯩꯔꯝꯕ ꯍꯤꯌꯥꯏꯔꯦꯜ ꯑꯉꯥꯡ ꯑꯗꯨꯅ ꯇꯝꯂꯛꯂꯤꯕ ꯄꯥꯎ ꯑꯁꯤꯗ ꯏꯉꯛ ꯉꯛꯂꯦ꯫ ꯑꯗꯨꯅ ꯃꯨꯔꯨꯝ ꯃꯨꯔꯨꯝ ꯁꯣꯜꯂꯤ꯫ ꯀꯅꯥꯕꯨ ꯑꯣꯏꯔꯤꯒꯕ ꯑꯩꯕꯨ ꯎꯅꯁꯤ ꯍꯥꯏꯗꯨꯅ ꯂꯥꯛꯂꯤꯕ ꯑꯁꯤꯅ? ꯑꯗꯨꯁꯨ ꯂꯩꯁꯥꯕꯤꯅꯤ ꯍꯥꯏꯕ꯫ ꯄꯥꯈꯪꯅ ꯂꯩꯁꯥꯕꯤ ꯀꯧꯊꯣꯛꯅꯗ꯭ꯔꯕꯣꯏ ꯍꯧꯖꯤꯛꯀꯥꯟꯁꯦ? ꯑꯁꯤ ꯈꯟꯗꯨꯅ ꯍꯤꯌꯥꯏꯔꯦꯜ ꯄ꯭ꯔꯞ ꯄ꯭ꯔꯞ ꯂꯣꯏꯁꯤꯟꯗꯨꯅ ꯊꯣꯡꯒꯥꯜꯂꯣꯝꯗ ꯊꯣꯔꯛꯏ꯫ ꯑꯗꯨꯒ ꯀꯅꯥ ꯂꯩꯒꯦ ꯍꯥꯏꯗꯨꯅ ꯌꯦꯡꯉꯤ꯫ ꯎꯔꯦ ꯂꯥꯞꯇꯛꯅ ꯍꯦꯛ ꯎꯕꯗ ꯐꯖꯕꯤ ꯂꯩꯁꯥꯕꯤ ꯑꯃꯅ ꯂꯦꯞꯇꯨꯅ ꯂꯩꯕꯗꯣ꯫ ꯋꯥꯈꯜꯗ ꯈꯜꯂꯤ, "ꯑꯁꯤꯗ ꯂꯦꯞꯂꯤꯕ ꯅꯨꯄꯤ ꯑꯁꯤ, ꯑꯁꯤ ꯑꯣꯏꯔꯝꯃꯤ ꯑꯩꯕꯨ ꯎꯅꯁꯤ ꯍꯥꯏꯗꯨꯅ ꯀꯧꯔꯤꯕꯁꯦ꯫ ꯐꯖꯕꯗꯤ ꯃꯥꯜꯂꯤꯗ꯫" ꯍꯤꯌꯥꯏꯔꯦꯜꯅ ꯊꯣꯔꯛꯄꯗꯨ ꯎꯕꯗ ꯀꯨꯁꯨꯝ ꯍꯔꯥꯎꯖꯩ꯫ ꯆꯣꯡꯂꯤꯕ ꯃꯤꯍꯨꯜ ꯑꯗꯣ ꯍꯦꯟꯅ ꯍꯦꯟꯀꯠꯂꯛꯄꯒꯨꯝ ꯇꯧꯏ꯫ ꯍꯤꯌꯥꯏꯔꯦꯜ ꯄꯥꯈꯪ ꯑꯣꯏꯕꯒꯤ ꯍꯧꯅꯁꯥ꯫ ꯃꯥꯅ ꯍꯥꯟꯅ ꯆꯪꯂꯛꯇꯨꯅ ꯀꯨꯁꯨꯝꯒꯤ ꯃꯅꯥꯛ ꯅꯛꯅ ꯂꯦꯞꯇꯨꯅ ꯑꯁꯨꯝꯅ ꯍꯥꯏꯔꯝꯃꯤ, "ꯁꯣꯝ ꯑꯣꯏꯕꯤꯔꯕ꯭ꯔꯥ ꯑꯩꯕꯨ ꯎꯅꯁꯤ ꯍꯥꯏꯗꯨꯅ ꯀꯧꯔꯤꯕꯁꯦ? ꯀꯔꯤ ꯃꯇꯥꯡꯒꯤ ꯑꯣꯏꯗꯣꯏꯅꯣ? ꯍꯦꯛꯇ ꯍꯥꯏꯕꯤꯌꯨ꯫" ꯀꯨꯁꯨꯝ ꯅꯨꯄꯥ ꯃꯉꯣꯟꯗꯗꯤ ꯌꯦꯡꯗ ꯇꯞꯅ ꯈꯨꯝꯃꯤ, "ꯂꯩꯁꯥꯕꯤ ꯑꯩꯅ ꯄꯥꯈꯪ ꯅꯪꯕꯨ ꯀꯧꯕꯗꯤ ꯑꯇꯩ ꯀꯩꯒꯤ ꯅꯠꯇꯦꯗꯣ, ꯊꯃꯣꯏꯗ ꯐꯨꯝꯂꯤꯕ ꯅꯪꯕꯨ ꯅꯨꯡꯁꯤꯕꯒꯤ ꯅꯨꯡꯁꯤ ꯃꯩꯔꯤꯒꯤ ꯆꯤꯡꯖꯥꯎꯁꯦ ꯅꯤꯡꯉꯣꯜ ꯑꯣꯏꯕꯤ ꯑꯩꯅ ꯀꯨꯏꯅ ꯐꯥꯊꯕ ꯉꯝꯗ꯭ꯔꯦ꯫ ꯑꯗꯨꯅ ꯅꯨꯡꯁꯤ ꯀꯤꯁꯤ ꯊꯣꯛꯂꯒꯦ ꯍꯥꯏꯗꯨꯅ ꯄꯥꯈꯪ ꯅꯪꯕꯨ ꯎꯅꯕ ꯂꯥꯛꯄꯅꯤ꯫ ꯇꯧꯕ ꯉꯝꯕꯤ ꯍꯥꯏꯅ ꯈꯟꯕꯤꯒꯅꯨ꯫ ꯑꯩ ꯁꯣꯝꯕꯨ ꯊꯃꯣꯏ ꯁꯦꯡꯅ ꯅꯨꯡꯁꯤꯖꯔꯨꯔꯦ꯫" ꯍꯤꯌꯥꯏꯔꯦꯜ ꯀꯨꯁꯨꯝꯗ ꯃꯨꯟꯅ ꯌꯦꯡꯉꯤ꯫ ꯎꯔꯦ ꯃꯃꯥꯏ ꯃꯃꯤꯠ ꯄꯨꯝꯕ ꯉꯥꯡꯁꯟꯕꯗꯣ, ꯑꯗꯨꯕꯨ ꯄꯨꯛꯅꯤꯡꯒꯤ ꯋꯥꯐꯝꯗꯤ ꯅꯨꯄꯥ ꯃꯥꯁꯨ ꯐꯣꯡꯗꯣꯔꯛꯏ꯫ "ꯀꯅꯥꯅꯣ ꯀꯔꯤꯅꯣ ꯈꯪꯗ ꯉꯁꯤꯗ ꯊꯦꯡꯅꯔꯒ ꯅꯪꯅ ꯑꯩꯕꯨ ꯅꯨꯡꯁꯤ ꯍꯥꯏꯔꯒ ꯅꯪꯒ ꯄꯨꯟꯁꯤ ꯂꯩꯄꯨꯟ ꯁꯦꯝꯕ ꯑꯩ ꯄꯥꯝꯗꯦ꯫ ꯑꯩꯗꯤ ꯌꯨꯝ ꯀꯣꯏꯕ ꯍꯩꯕꯤ, ꯊꯋꯥꯏꯅ ꯈꯣꯏꯗꯥꯖꯕꯤ ꯄꯥꯝꯃꯤ꯫ ꯑꯗꯨꯅ ꯅꯪꯅ ꯏꯐꯝꯗ ꯅꯨꯡꯁꯤ ꯍꯥꯏꯔꯛꯄ ꯂꯥꯏꯕꯛ ꯌꯥꯝꯅ ꯐꯩ꯫ ꯂꯥꯏꯕꯛ ꯐꯩ ꯍꯥꯏꯅ ꯄꯥꯈꯪ ꯑꯣꯏꯔꯤꯕ ꯑꯩꯅ ꯈꯟꯖꯔꯒꯦ꯫ ꯑꯗꯨꯕꯨ ꯅꯪꯒꯤ ꯅꯨꯡꯁꯤꯕꯗꯤ ꯑꯩꯅ ꯌꯥꯕ ꯉꯝꯂꯣꯏ꯫" ꯑꯁꯤ ꯍꯥꯏꯔꯝꯗꯨꯅ ꯍꯤꯌꯥꯏꯔꯦꯜ ꯀꯨꯁꯨꯝꯗ ꯍꯟꯅ ꯌꯦꯡꯗ ꯃꯌꯨꯝꯗ ꯆꯪꯈꯤꯔꯝꯃꯤ꯫ ꯀꯨꯁꯨꯝ ꯊꯃꯣꯏ ꯀꯥꯏꯅ ꯆꯠꯈ꯭ꯔꯤꯕ ꯅꯨꯄꯥꯒꯤ ꯃꯥꯏꯀꯩꯕꯨ ꯌꯦꯡꯗꯨꯅ ꯂꯩꯖꯍꯧꯏ꯫ ꯑꯀꯥꯏꯕ ꯃꯊꯃꯣꯏꯕꯨ ꯄꯨꯗꯨꯅ ꯃꯌꯨꯝꯗ ꯍꯟꯈꯤꯔꯝꯃꯤ꯫ ꯆꯞ ꯃꯥꯟꯅꯩ ꯀꯨꯁꯨꯝꯗ ꯊꯣꯛꯂꯤꯕ ꯊꯧꯗꯣꯛ ꯑꯁꯤꯒꯨꯝꯅ ꯅꯨꯔꯩꯒꯤ ꯃꯐꯝꯗꯁꯨ ꯊꯣꯛꯂꯤ꯫ ꯑꯗꯨꯕꯨ ꯇꯤꯟꯅꯔꯤꯕ ꯃꯃꯥꯟꯅꯕꯤ ꯑꯃꯠꯇ ꯍꯥꯏꯗꯣꯛꯅꯔꯝꯗꯦ꯫ ꯍꯤꯌꯥꯏꯔꯦꯜ ꯈꯨꯜꯒꯤ ꯄꯨꯈ꯭ꯔꯤ ꯑꯆꯧꯕꯒꯤ ꯃꯄꯥꯜ ꯑꯣꯏꯔꯞꯅ ꯍꯧꯔꯤꯕ ꯈꯣꯡꯅꯥꯡ ꯄꯥꯝꯕꯤ ꯑꯆꯧꯕꯒꯤ ꯃꯈꯣꯡ ꯑꯗꯨꯗ "ꯀꯔꯤꯅꯣ ꯉꯁꯤ ꯇꯧꯔꯤꯕ ꯃꯌꯥꯝꯁꯦ?" ꯍꯥꯏꯅ ꯈꯟꯗꯨꯅ ꯂꯩ꯫ ꯑꯃꯠꯇ ꯅꯠꯇꯦ, ꯑꯅꯤ ꯁꯨꯔꯦ꯫ ꯑꯗꯨꯁꯨ ꯅꯍꯥꯟ ꯂꯩꯍꯧꯕ ꯅꯨꯄꯤ ꯑꯍꯨꯝꯗꯨꯒꯤ ꯃꯅꯨꯡꯗ꯫ ꯑꯃꯈꯛꯅꯤ ꯋꯥꯠꯂꯤꯁꯦ꯫ ꯏꯇꯥꯎ ꯂꯥꯛꯄꯅ ꯍꯥꯏꯔꯛꯄꯗꯗꯤ ꯑꯣꯟꯁꯤꯟꯅꯒꯅꯨ ꯍꯥꯏꯔꯛꯄꯅꯤ꯫ ꯅꯠꯇ꯭ꯔꯒ ꯂꯩꯁꯥꯕꯤ ꯃꯈꯣꯏ ꯑꯍꯨꯝ ꯄꯨꯟꯅ ꯋꯥ ꯇꯥꯅꯔꯒ ꯑꯩꯉꯣꯟꯗ ꯁꯥꯟꯅꯔꯤꯕ ꯖꯥꯠꯂꯥ? ꯍꯥꯏꯕꯒ ꯇꯧꯕꯒ ꯇꯥꯟꯖꯥ ꯑꯁꯤꯗ ꯃꯦꯂꯩꯁꯨ ꯑꯃꯨꯛ ꯃꯥꯒꯤ ꯃꯅꯥꯛꯇ ꯂꯥꯛꯂꯝꯃꯤ꯫ ꯑꯗꯨꯒ ꯏꯀꯥꯏꯅ ꯃꯈꯨꯠ ꯑꯅꯤ ꯅꯣꯏꯗꯨꯅ ꯍꯤꯌꯥꯏꯔꯦꯜꯗ ꯌꯦꯡꯗꯨꯅ ꯍꯥꯏꯔꯛꯏ, "ꯇꯥ ꯍꯤꯌꯥꯏꯔꯦꯜ, ꯅꯆꯜ ꯋꯥ ꯑꯝꯇ ꯍꯥꯏꯒꯦꯕ, ꯌꯥꯕꯤꯒꯗ꯭ꯔꯣ? ꯑꯩꯕꯨꯗꯤ ꯇꯥ ꯍꯤꯌꯥꯏꯔꯦꯜꯅ ꯈꯪꯉꯝꯃꯔꯣꯏ, ꯑꯗꯨꯕꯨ ꯑꯩꯅꯗꯤ ꯇꯥ ꯍꯤꯌꯥꯏꯔꯦꯜꯕꯨ ꯃꯌꯦꯛ ꯂꯥꯅ ꯈꯪꯖꯩꯗꯣ꯫" ꯍꯤꯌꯥꯏꯔꯦꯜ ꯈꯨꯝꯅꯤꯡꯗ ꯈꯨꯝꯅꯤꯡꯗ ꯈꯨꯝꯂꯛꯏ ꯌꯥꯝꯅ ꯁꯝꯅ, "ꯍꯥꯏꯗꯣꯏ ꯋꯥꯗꯣ ꯁꯠ ꯍꯥꯏꯔꯛꯑꯣ꯫ ꯑꯃꯨꯛ ꯀꯣꯏꯊꯣꯛꯇꯨꯅ ꯂꯩꯇ꯭ꯔꯁꯨ ꯑꯩ ꯃꯊꯥ ꯌꯥꯝ ꯁꯥꯔꯤꯀꯣ꯫" "ꯑꯇꯩ ꯀꯔꯤꯝꯇ ꯅꯠꯇꯦꯗ, ꯇꯥ ꯍꯤꯌꯥꯏꯔꯦꯜꯕꯨ ꯅꯆꯜ ꯑꯩꯅ ꯊꯃꯣꯏ ꯁꯦꯡꯅ ꯅꯨꯡꯁꯤꯖꯔꯨꯔꯦ꯫ ꯑꯩꯒꯤ ꯅꯨꯡꯁꯤꯕ ꯑꯁꯤꯃꯗꯤ ꯃꯁꯛ ꯈꯪꯕꯤꯌꯨꯕ꯫" ꯍꯤꯌꯥꯏꯔꯦꯜ ꯉꯁꯤꯗꯤ ꯑꯁꯥꯎꯕꯅ ꯃꯍꯨꯠ ꯁꯤꯟꯈ꯭ꯔꯦ꯫ ꯃꯦꯂꯩꯒ ꯊꯥꯔꯒ ꯑꯍꯨꯝ ꯁꯨꯔꯛꯄ ꯑꯁꯤꯗ ꯊꯑꯣꯏꯅ ꯇꯧꯒꯦ ꯌꯥꯎꯅ ꯇꯧꯔꯛꯄꯣꯏ ꯅꯤꯡꯈ꯭ꯔꯦ꯫ ꯑꯗꯨꯅ ꯁꯥꯎꯅ ꯍꯦꯛꯇ ꯆꯩꯔꯛꯂꯝꯃꯤ ꯃꯦꯂꯩꯗ꯫ "ꯅꯣꯏꯅ ꯑꯩꯁꯦ ꯀꯩ ꯑꯣꯏꯅ ꯈꯟꯒꯦ, ꯍꯥ? ꯇꯧꯒꯦ ꯌꯥꯎꯅ ꯇꯧꯔꯤꯕ꯭ꯔꯣ? ꯑꯩꯗꯤ ꯅꯣꯏꯕꯨ ꯀꯅꯥꯅꯣ ꯈꯪꯗꯦ꯫ ꯉꯔꯥꯡ ꯑꯁꯤꯗ ꯊꯦꯡꯅꯔꯒ ꯅꯣꯏꯅ ꯑꯩꯉꯣꯟꯗ ꯇꯧꯔꯤꯕ ꯃꯌꯥꯝꯁꯦ ꯀꯩꯅꯣ, ꯍꯥ? ꯅꯨꯡꯁꯤꯌꯦ, ꯅꯨꯡꯁꯤꯌꯦꯅ ꯍꯦꯛꯇ ꯏꯀꯥꯏꯕ ꯌꯥꯎꯗ ꯍꯥꯏꯔꯤꯗꯨꯕꯨ ꯅꯃꯥꯏꯗꯨꯕꯨ ꯀꯥꯏꯗ ꯄꯥꯟꯒꯦ, ꯍꯥ? ꯆꯠꯈ꯭ꯔꯣ꯫ ꯑꯃꯨꯛ ꯍꯟꯅ ꯑꯩꯒꯤ ꯃꯤꯠꯃꯥꯡꯗ ꯂꯦꯞꯄꯛꯀꯦ ꯈꯟꯒꯅꯨ꯫" ꯃꯦꯂꯩ ꯍꯤꯌꯥꯏꯔꯦꯜꯅꯒ ꯑꯁꯨꯝꯅ ꯊꯤꯅ ꯆꯩꯔꯛꯄ ꯑꯁꯤꯗ ꯀꯞꯆꯩ꯫ ꯀꯞꯅ ꯀꯞꯅ ꯍꯟꯅ ꯌꯦꯡꯗ ꯃꯌꯨꯝꯗ ꯍꯟꯈꯤꯔꯝꯃꯤ꯫ ꯍꯤꯌꯥꯏꯔꯦꯜꯁꯨ ꯀꯔꯤꯅꯣ ꯇꯧꯔꯤꯕ ꯃꯌꯥꯝꯁꯦ ꯍꯥꯏꯅ ꯈꯟꯗꯨꯅ ꯂꯩꯍꯧꯏ꯫ ꯂꯩꯁꯥꯕꯤ ꯑꯍꯨꯝꯗꯨ ꯑꯃꯅ ꯑꯃꯗ ꯍꯤꯌꯥꯏꯔꯦꯜꯒꯤ ꯃꯐꯝꯗ ꯅꯨꯡꯁꯤ ꯐꯣꯡꯗꯣꯛꯂꯨꯔꯦ ꯍꯥꯏꯕ ꯍꯥꯏꯗꯣꯛꯅꯗ꯭ꯔꯕꯁꯨ, ꯍꯤꯌꯥꯏꯔꯦꯜꯒꯤ ꯄꯥꯎꯈꯨꯝꯗ "ꯅꯣꯏꯅ ꯅꯣꯏꯅ" ꯍꯥꯏꯕ ꯋꯥꯍꯩꯗ ꯃꯁꯥꯗ ꯆꯤꯡꯅꯕ ꯄꯣꯛꯂꯝꯃꯤ ꯑꯃꯗꯤ ꯍꯥꯟꯅꯒꯨꯝꯅ ꯌꯨꯝꯗ ꯄꯨꯟꯗꯨꯅ ꯃꯤꯋꯥ ꯉꯥꯡꯅꯕꯁꯨ ꯇꯧꯈꯤꯗ꯭ꯔꯦ꯫ ꯌꯥꯝꯅ ꯍꯣꯡꯂꯦ꯫ ꯑꯗꯨꯅ ꯉꯁꯤꯗꯤ ꯏꯊꯥ ꯊꯥꯖꯗꯅ ꯃꯇꯝ ꯈꯔꯒꯤ ꯃꯇꯨꯡꯗ ꯀꯨꯁꯨꯝꯗꯨ ꯅꯨꯔꯩꯈꯣꯏꯗ ꯂꯥꯛꯂꯝꯃꯤ꯫ ꯅꯨꯔꯩꯁꯨ ꯅꯍꯥꯟꯈꯩ ꯎꯪꯗꯨꯅ ꯃꯇꯣꯝꯇ ꯅꯨꯡꯉꯥꯏꯇꯅ ꯂꯩꯔꯝꯕꯗꯨ ꯉꯁꯤ ꯃꯇꯥ ꯂꯥꯛꯄ ꯑꯁꯤꯗ ꯍꯔꯥꯎꯅ ꯀꯧꯁꯤꯟꯖꯩ꯫ "ꯂꯥꯎ ꯀꯨꯁꯨꯝ, ꯐꯝꯁꯤ ꯂꯥꯎ, ꯀꯨꯏꯔꯦ ꯂꯥꯛꯈꯤꯗꯕꯁꯨ꯫ ꯑꯩꯁꯨ ꯏꯇꯣꯝꯇ ꯇꯧꯐꯝ ꯈꯪꯗꯗꯨꯅ ꯂꯩꯔꯝꯂꯤꯕꯅꯤ꯫" ꯍꯣꯏ ꯍꯥꯏꯗꯨꯅ ꯃꯇꯥ ꯑꯅꯤꯗꯨ ꯄꯨꯟꯅ ꯐꯝꯗꯨꯅ ꯋꯥꯔꯤ ꯋꯥꯇꯥꯏ ꯀꯌꯥ ꯑꯃ ꯁꯥꯟꯅꯔꯝꯃꯤ꯫ ꯁꯤꯡꯖꯨꯁꯨ ꯆꯥꯗꯕ ꯀꯨꯏꯔꯦ, ꯆꯥꯁꯤ ꯍꯥꯏꯗꯨꯅ ꯁꯨꯔꯝꯃꯤ꯫ ꯃꯇꯥꯡ ꯆꯥꯅ ꯃꯦꯂꯩꯁꯨ ꯂꯥꯛꯂꯝꯃꯤ꯫ ꯍꯥꯟꯅꯒꯨꯝꯅ ꯉꯁꯤꯗꯤ ꯂꯩꯁꯥꯕꯤ ꯑꯍꯨꯝ ꯑꯗꯨ ꯄꯨꯜꯂꯦ꯫ ꯑꯃꯅ ꯑꯃꯗ ꯆꯤꯡꯅꯔꯤꯕ ꯑꯗꯨ ꯀꯣꯛꯅꯅꯕ ꯍꯥꯏꯅ ꯍꯪꯅꯕ ꯍꯧꯅꯔꯛꯂꯦ꯫ ꯀꯨꯁꯨꯝꯅ ꯍꯥꯟꯅ ꯍꯪꯂꯛꯏ, "ꯅꯣꯏ ꯋꯥ ꯑꯃ ꯍꯪꯒꯦ, ꯂꯥꯟꯅꯗꯤ ꯂꯧꯒꯅꯨꯀꯣ꯫ ꯅꯍꯥꯟ ꯅꯣꯡꯃ ꯊꯦꯡꯅꯕ ꯍꯤꯌꯥꯏꯔꯦꯜꯗꯣ, ꯃꯥꯕꯨ ꯅꯨꯡꯁꯤ ꯍꯥꯏꯅ ꯐꯣꯡꯗꯣꯛꯂꯨꯕ꯭ꯔꯥ? ꯁꯦꯡꯅ ꯈꯨꯝꯅꯁꯤꯀꯣ ꯏꯇꯥ꯫" ꯑꯃꯅ ꯑꯃꯗ ꯌꯦꯡꯅꯩ꯫ ꯁꯠ ꯈꯨꯝꯗꯣꯛꯄꯗꯤ ꯉꯝꯗꯦ꯫ ꯑꯗꯨꯕꯨ ꯂꯣꯠꯁꯤꯟꯕꯗꯤ ꯌꯥꯗꯕꯅꯤꯅ ꯍꯣꯏ ꯍꯥꯏꯅ ꯈꯨꯝꯂꯛꯏ꯫ ꯁꯥꯎꯕꯗꯤ ꯂꯥꯏꯔꯗꯅ ꯋꯥ ꯂꯥꯎꯅ ꯑꯍꯨꯝꯗꯨ ꯃꯈꯣꯜ ꯊꯣꯛꯅ ꯅꯣꯛꯊꯣꯔꯛꯏ꯫ ꯅꯣꯛꯅ ꯅꯣꯛꯅ ꯃꯦꯂꯩꯅ ꯑꯁꯨꯝꯅ ꯍꯥꯏꯔꯛꯏ, "ꯑꯩꯈꯣꯏ ꯑꯍꯨꯝ ꯄꯨꯟꯅ ꯅꯨꯄꯥꯗꯨꯗ ꯅꯨꯡꯁꯤ ꯍꯥꯏꯔꯒ ꯀꯔꯝꯅ ꯌꯥꯗꯣꯏꯅꯣ? ꯈꯪꯐꯥꯎ ꯈꯪꯉꯝꯃꯣꯏ꯫ ꯃꯍꯥꯛ ꯑꯣꯏꯅ ꯃꯀꯣꯛ ꯉꯥꯎꯔꯝꯃꯗꯣꯏꯅꯤ ꯅꯣꯛꯆꯅꯤꯡꯗ ꯇꯧꯔꯤꯁꯦ꯫" ꯅꯨꯔꯩꯁꯨ ꯅꯣꯛꯄ ꯑꯗꯨ ꯈꯪꯖꯤꯟꯗꯨꯅ, "ꯑꯗꯨꯅꯦ ꯏꯇꯥ, ꯃꯥ ꯀꯣꯛ ꯉꯥꯎꯔꯝꯃꯅꯤꯌꯦ꯫ ꯊꯑꯣꯏꯅ ꯍꯥꯏꯅꯔꯒ ꯇꯧꯕꯗꯧꯅ ꯈꯜꯂꯝꯃꯅꯤ꯫ ꯑꯗꯨꯒ ꯑꯩꯈꯣꯏ ꯑꯍꯨꯝꯁꯨꯅꯦ, ꯑꯃꯅ ꯑꯃꯗꯒ ꯍꯥꯏꯗꯣꯛꯅꯗ꯭ꯔꯤꯕꯅꯤꯅꯦ ꯍꯥ?" ꯑꯁꯤ ꯍꯥꯏꯗꯨꯅ ꯃꯈꯣꯏ ꯑꯍꯨꯝ ꯑꯗꯨ ꯅꯣꯛꯏ꯫ ꯎꯄꯥꯏ ꯂꯩꯇꯦ, ꯂꯩꯁꯥꯕꯤ ꯑꯍꯨꯝ ꯑꯗꯨ ꯀꯩꯗ ꯇꯥꯏ, ꯂꯥꯗ ꯇꯥꯏ ꯍꯥꯏꯗꯨꯅꯤ꯫ ꯎꯆꯤꯗ ꯑꯃꯨꯛ ꯍꯟꯖꯤꯜꯂꯦ꯫ ꯍꯧꯖꯤꯛꯇꯤ ꯍꯥꯟꯅꯒꯨꯝꯅ ꯂꯩꯁꯥꯕꯤ ꯑꯍꯨꯝ ꯑꯗꯨ ꯃꯤꯋꯥ ꯉꯥꯡꯕ ꯍꯧꯔꯛꯂꯦ꯫ ꯂꯩꯀꯥꯏꯒꯤ ꯀꯔꯤ ꯑꯁꯣꯏ ꯑꯔꯥꯛ ꯂꯩꯕꯒꯦ ꯍꯥꯏꯅ ꯊꯤꯒꯠꯇꯨꯅ ꯂꯩꯁꯥꯕꯤ ꯑꯔꯤꯕꯤ ꯑꯣꯏꯗꯨꯅ ꯑꯗꯨꯃꯛ ꯂꯩꯈꯤꯔꯝꯃꯤ꯫ ꯑꯃꯗꯤ ꯍꯤꯌꯥꯏꯔꯦꯜꯒꯤ ꯃꯐꯝꯗ ꯊꯣꯛꯂꯤꯕ ꯊꯧꯗꯣꯛ ꯑꯁꯤꯅ ꯃꯁꯥꯗ ꯄꯥꯈꯠꯇꯨꯅ ꯃꯃꯥꯗ ꯅꯨꯄꯤ ꯑꯃ ꯍꯥꯏꯅ ꯁꯤꯡꯅꯅꯕ ꯃꯃꯥꯗ ꯍꯧꯗꯣꯛꯂꯝꯃꯤ꯫ "ꯏꯃꯥ, ꯅꯪꯁꯨ ꯑꯍꯜ ꯑꯣꯏꯔꯛꯂꯦ꯫ ꯑꯗꯨꯅ ꯅꯃꯧꯒꯤ ꯁꯦꯕꯥ, ꯅꯁꯨꯒꯤ ꯀꯨꯝꯍꯩ ꯌꯦꯡꯅꯤꯡꯂꯝꯒꯅꯤ꯫ ꯑꯗꯨꯅ ꯏꯃꯥꯅ ꯅꯆꯥ ꯑꯩꯒꯤꯗꯃꯛ ꯅꯈꯨꯠ ꯆꯥꯕ ꯅꯃꯧ ꯑꯃ ꯊꯤꯕꯤꯔꯣ꯫ ꯑꯩ ꯏꯃꯥꯅ ꯊꯤꯔꯛꯄꯗ ꯏꯁꯥꯅ ꯌꯥꯔꯦ꯫" "ꯅꯨꯡꯉꯥꯏꯔꯦ, ꯏꯆꯥꯅ ꯑꯁꯨꯝꯅ ꯍꯥꯏꯔꯛꯄ꯫ ꯃꯇꯥꯡ ꯃꯇꯝ ꯆꯞ ꯍꯦꯛ ꯆꯥꯔꯦ꯫ ꯉꯁꯤꯃꯛꯅꯦ ꯅꯃꯥ ꯑꯩꯅ ꯏꯆꯥꯒꯤ ꯅꯨꯄꯤ ꯊꯤꯕ ꯆꯠꯀꯅꯤ꯫ ꯑꯩꯒꯤ ꯏꯇꯥ ꯊꯥꯔꯤꯛꯀꯤ ꯃꯆꯥꯅꯨꯄꯤ ꯑꯩꯅ ꯌꯥꯝꯅ ꯄꯥꯝꯖꯕꯤ ꯑꯃ ꯂꯩ꯫ ꯃꯗꯨ ꯑꯣꯏꯅꯅꯦ ꯑꯩꯅ ꯍꯦꯛꯇ ꯍꯥꯏꯅꯔꯨꯔꯗꯕꯅꯤ꯫" "ꯈꯪꯗꯦ, ꯈꯪꯗꯦ꯫ ꯑꯩꯗꯤ ꯏꯃꯥꯅ ꯊꯤꯔꯛꯄꯗꯣ ꯑꯗꯨ ꯑꯗꯨꯝ ꯌꯥꯔꯦ꯫ ꯈꯔ ꯊꯨꯅ ꯂꯨꯍꯣꯡꯅꯕ ꯇꯧꯁꯤ꯫ ꯑꯗꯨꯒ ꯑꯩ ꯊꯕꯛ ꯁꯨꯕ ꯆꯠꯈ꯭ꯔꯒꯦ꯫ ꯑꯩꯗꯤꯀꯣ, ꯑꯩꯅ ꯆꯠꯇ꯭ꯔꯤꯉꯩꯗ ꯂꯨꯍꯣꯡꯁꯦ ꯍꯥꯏꯁꯤꯗ ꯂꯩꯀꯣ꯫" ꯑꯁꯨꯝꯅ ꯃꯃꯥꯅ ꯁꯤꯟꯗꯨꯅ ꯍꯤꯌꯥꯏꯔꯦꯜꯒꯤ ꯅꯨꯄꯤ ꯑꯃ ꯊꯤꯗꯨꯅ ꯍꯔꯥꯎꯅ ꯏꯪꯅ ꯆꯤꯛꯅ ꯂꯩꯈꯤꯔꯝꯃꯤ꯫ ꯑꯗꯨꯒ ꯂꯩꯁꯥꯕꯤ ꯑꯍꯨꯝ ꯑꯗꯨꯅ ꯈꯨꯃꯨ ꯊꯣꯛꯄꯤ, ꯑꯔꯤꯕꯤ, ꯅꯨꯄꯥ ꯐꯪꯗꯕꯤ ꯑꯣꯏꯗꯨꯅ ꯍꯥꯃꯨ ꯍꯥꯃꯨ ꯍꯥꯟꯅꯒꯨꯝ ꯃꯤꯋꯥ ꯉꯥꯡꯗꯨꯅ ꯂꯩꯈꯤꯔꯝꯃꯤ꯫